ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯝꯕꯝ꯫ ꯂꯩꯀꯥꯏ ꯋꯥꯀꯠꯀꯤ ꯑꯅꯧꯕ ꯑꯦꯄꯤꯁꯣꯗ ꯑꯁꯤꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯏꯝꯐꯥꯜ ꯏꯁꯀꯤ ꯍꯩꯉꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯃꯣꯡꯖꯝ ꯑꯃꯗꯤ ꯑꯆꯥꯟꯕꯤꯒꯩ ꯐꯥꯎꯅꯔꯤꯕ ꯏꯝꯐꯥꯜ ꯇꯨꯔꯦꯜꯒꯤ ꯃꯊꯛꯇ ꯁꯥꯕ ꯂꯤꯇꯥꯟ ꯊꯣꯡ ꯅꯠꯇ꯭ꯔꯒ ꯊꯣꯡ ꯑꯍꯥꯏꯕꯤꯅꯤ꯫ ꯑꯗꯨꯒ ꯉꯁꯤꯒꯤ ꯑꯦꯄꯤꯁꯣꯗ ꯑꯁꯤꯗ ꯍꯩꯉꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯑꯗꯨꯒ ꯏꯝꯐꯥꯜ ꯁꯤꯇꯤꯒꯤ 0 ꯃꯥꯏꯜꯗꯒꯤ ꯀꯤꯂꯣꯃꯤꯇꯔ 9 ꯈꯛꯇꯃꯛ ꯂꯥꯞꯅ ꯂꯩꯔꯤꯕ ꯃꯐꯝ ꯑꯆꯥꯟꯕꯤꯒꯩꯒꯤ ꯃꯤꯌꯥꯝꯅ ꯀꯔꯝꯕ ꯑꯋꯥꯕ ꯈꯨꯗꯣꯡꯆꯥꯗꯕ ꯃꯥꯌꯣꯛꯅꯔꯤꯒꯦ ꯍꯥꯏꯕꯁꯤ ꯈꯪꯃꯤꯟꯅꯔꯁꯤ꯫ So welcome to yet another episode of ꯂꯩꯀꯥꯏꯒꯤ ꯋꯥꯀꯠ, ꯄ꯭ꯔꯖꯦꯟꯇꯦꯗ ꯕꯥꯏ ꯏꯝꯄꯦꯛ ꯅ꯭ꯌꯨꯁ꯫ ꯇꯥꯗꯕ ꯇꯥꯍꯧꯔꯣ, ꯎꯗꯕ ꯎꯍꯧꯔꯣ꯫ ꯑꯆꯥꯟꯕꯤꯒꯩꯁꯦ ꯏꯝꯐꯥꯜꯗꯒꯤ ꯊꯣꯏꯗꯣꯛꯅ ꯂꯥꯞꯇꯕ ꯈꯨꯡꯒꯪ ꯑꯃꯅꯤ꯫ ꯑꯗꯨ ꯃꯃꯥꯡ ꯂꯝꯕꯤ ꯁꯣꯔꯣꯛ ꯃꯌꯥ ꯍꯥꯏꯅ ꯂꯩꯔꯤꯕꯁꯤ, ꯃꯁꯤ ꯇꯨꯔꯦꯟ ꯈꯣꯡꯕꯥꯟ ꯃꯌꯥꯁꯤ, ꯃꯁꯤ ꯀꯣꯏꯂꯥꯁ ꯊꯥꯒꯅꯤ ꯍꯥꯏꯗꯅ ꯄ꯭ꯂꯥꯟ ꯀꯨꯏꯅꯗꯒꯤ ꯇꯧꯔꯛꯄꯅꯤ, ꯃꯁꯤ ꯇꯦꯝꯒꯥꯏꯕꯗꯒꯤ꯫ ꯑꯗꯣ ꯍꯧꯖꯤꯛꯐꯥꯎꯗꯤ ꯆꯍꯤꯁꯦ 2-3ꯗꯒꯤ ꯄ꯭ꯂꯥꯟ ꯇꯧꯔꯛꯄꯁꯦ ꯍꯧꯖꯤꯛꯐꯥꯎꯗꯤ ꯀꯣꯏꯂꯥꯁ ꯊꯥꯕꯒꯤ ꯊꯕꯛ ꯄꯥꯏꯈꯠꯇ꯭ꯔꯤ꯫ ꯀꯨꯏꯔꯦꯗ ꯃꯁꯤꯗꯤ, ꯍꯥꯏꯔꯨꯕ ꯈꯨꯗꯤꯡꯃꯛꯇ ꯑꯝꯇ ꯌꯥꯗꯦ꯫ ꯍꯥꯏꯗꯤ ꯁꯦꯡꯅ ꯍꯥꯏꯔꯀꯥꯟꯗ ꯑꯩꯈꯣꯏꯅ ꯄꯤꯁꯛ ꯄꯤꯛꯏꯉꯩꯗꯒꯤ ꯑꯗꯨꯝ ꯁꯨꯃꯥꯏꯅ ꯑꯗꯨꯝ ꯂꯩꯔꯦꯕ꯫ ꯑꯁꯤ ꯀꯣꯏꯂꯥꯁꯀ ꯊꯥꯈꯤꯕ ꯃꯃꯥꯡꯗ ꯌꯥꯎꯈ꯭ꯔꯕ ꯁꯤꯕꯣ? ꯁꯤꯗꯤ ꯊꯥꯗ꯭ꯔꯤ, ꯅꯨꯡ ꯈꯔ ꯈꯔ ꯊꯥꯕꯁꯤ ꯅꯠꯇꯅ꯫ ꯂꯩꯀꯥꯏꯁꯨ ꯀꯔꯝ ꯀꯔꯝ ꯄꯥꯜꯂꯤꯒꯦ? ꯂꯩꯀꯥꯏꯁꯤꯁꯨ ꯑꯗꯨꯝ ꯅꯨꯡꯉꯥꯏꯅ ꯑꯗꯨꯝ ꯄꯥꯜꯂꯤ ꯍꯥꯏꯇꯥꯔꯦ꯫ ꯀꯩ ꯀꯩ ꯅꯨꯡꯉꯥꯏꯔꯤꯒꯦ? ꯅꯨꯡꯉꯥꯏꯕꯁꯦ ꯁꯨꯝ ꯆꯥꯕ ꯊꯛꯄ, ꯑꯩꯈꯣꯏꯒꯤ ꯂꯩꯕ ꯋꯦꯗꯔ ꯀꯟꯗꯤꯁꯟ ꯅꯨꯡꯉꯥꯏꯕ ꯍꯧꯔꯛꯑꯦ꯫ ꯇꯨꯔꯦꯟ ꯃꯄꯥꯟꯗ ꯂꯝꯕꯤ ꯁꯦꯝꯕ ꯌꯥꯗꯦ ꯍꯥꯏꯁꯦ, ꯑꯇꯣꯞꯄ ꯂꯩꯀꯥꯏ ꯀꯌꯥꯗꯗꯤ ꯇꯨꯔꯦꯟ ꯃꯄꯥꯟꯗ ꯑꯗꯨꯝ ꯂꯝꯕꯤ ꯁꯦꯝꯅꯩ, ꯁꯤꯒꯤ ꯀꯣꯏꯂꯥꯁ ꯊꯥꯕ ꯌꯥꯗꯦ ꯍꯥꯏꯁꯦ ꯀꯩꯒꯤ ꯑꯣꯏꯖꯥꯠꯅꯣ? ꯃꯁꯤ ꯑꯣꯊꯣꯔꯤꯇꯤꯁꯤꯡꯅ ꯈꯔ ꯁꯨꯝ ꯄꯨꯛꯅꯤꯡ ꯆꯤꯡꯁꯤꯟꯕ ꯈꯔ ꯋꯥꯠꯄꯗꯒꯤ ꯑꯣꯏꯔꯝꯕ ꯌꯥꯏꯅ ꯈꯜꯂꯤ꯫ ꯑꯗ ꯄꯕ꯭ꯂꯤꯛꯀꯤꯗꯤ ꯂꯣꯏ ꯄꯥꯝꯃꯤ꯫ ꯑꯗꯣ ꯑꯩꯈꯣꯏ ꯂꯩꯀꯥꯏꯁꯤꯒꯤ ꯑꯣꯏꯅ ꯊꯛꯅ ꯆꯥꯅꯕ ꯏꯁꯤꯡꯗꯤ ꯀꯃꯥꯏꯅ ꯇꯧꯔꯤꯒꯦ? ꯑꯐꯕ ꯊꯛꯅꯕ ꯆꯥꯅꯕ ꯋꯥꯇꯔ ꯁꯄ꯭ꯂꯥꯏꯒꯤ ꯏꯁꯤꯡꯗꯣ ꯐꯪꯉꯤꯕꯣ? ꯋꯥꯇꯔ ꯁꯄ꯭ꯂꯥꯏꯒꯤ ꯏꯁꯤꯡꯗꯤ ꯐꯪꯗꯦ꯫ ꯃꯃꯥꯡꯉꯩꯗ ꯆꯍꯤ 20ꯃꯨꯛꯀꯤ ꯃꯃꯥꯡꯗ ꯐꯪꯉꯝꯃꯦ, ꯑꯗꯣ ꯍꯧꯖꯤꯛꯇꯤ ꯄꯥꯏꯞꯄꯨ ꯂꯧꯊꯣꯛꯄꯤꯈ꯭ꯔꯦ꯫ ꯑꯗꯨꯒ ꯑꯩꯈꯣꯏꯅ ꯁꯤꯖꯤꯟꯅꯩꯁꯦ ꯇꯨꯔꯦꯟꯗꯒꯤ ꯇꯨꯂꯨꯅ ꯆꯤꯡꯉꯒ ꯁꯤꯖꯤꯟꯅꯕ, ꯑꯗꯒꯤ ꯂꯩꯕ, ꯁꯨꯃꯥꯏꯅ ꯇꯧꯔꯤ꯫ ꯆꯍꯤ 20ꯃꯨꯛꯀꯤ ꯃꯃꯥꯡꯗ ꯆꯥꯎꯈꯠꯄ ꯈꯔ ꯋꯥꯠꯂꯤꯉꯩꯗꯗꯤ ꯏꯁꯤꯡꯁꯤ ꯋꯥꯇꯔ ꯁꯄ꯭ꯂꯥꯏꯒꯤ ꯐꯪꯉꯝꯃꯤ, ꯑꯗꯨꯕꯨ ꯅꯣꯡꯃ ꯅꯣꯡꯃꯒꯤ ꯁꯨꯝ ꯆꯥꯎꯈꯠꯂꯛꯄ ꯃꯇꯨꯡ ꯏꯟꯅ ꯆꯍꯤ 20ꯒꯤ ꯃꯇꯨꯡꯗꯗꯤ ꯏꯁꯤꯡ ꯑꯝꯇ ꯐꯪꯗ꯭ꯔꯦ, ꯋꯥꯇꯔ ꯁꯄ꯭ꯂꯥꯏ ꯐꯦꯜ ꯑꯣꯏꯔꯦ ꯍꯥꯏꯕꯒꯤ ꯋꯥꯐꯝꯅꯤ꯫ ꯑꯩꯈꯣꯏ ꯏꯆꯦ ꯑꯃ ꯂꯩꯔꯦ, ꯏꯆꯦꯗ ꯍꯪꯖꯒꯦ꯫ ꯏꯆꯦ, ꯂꯩꯀꯥꯏꯁꯤ ꯀꯔꯝ ꯀꯔꯝ ꯄꯥꯜꯂꯤ? ꯅꯨꯡꯉꯥꯏꯔꯤ꯫ ꯏꯁꯤꯡꯗꯤ ꯑꯩꯈꯣꯏ ꯆꯥꯅꯕꯗꯤ ꯑꯗꯨꯝ ꯂꯩꯔꯦ꯫ ꯑꯗꯨꯒ ꯐꯤꯁꯨ ꯐꯤꯆꯥꯝꯅꯕꯗꯤ ꯇꯨꯔꯦꯟꯗꯒꯤ ꯆꯤꯡꯈꯠꯂꯦ ꯇꯨꯂꯨ ꯇꯧꯔꯒ꯫ ꯕꯖꯥꯔ ꯆꯠꯇꯣꯏꯔꯣ ꯏꯆꯦꯕꯣ? ꯑꯣ, ꯑꯩ ꯄꯥꯡꯒꯩꯗ ꯆꯠꯎꯒꯦ ꯇꯧꯕ꯫ ꯑꯩꯈꯣꯏ ꯑꯆꯥꯟꯕꯤꯒꯩꯁꯦ ꯀꯔꯝ ꯀꯔꯝ ꯇꯧꯔꯤꯒꯦ? ꯑꯆꯥꯟꯕꯤꯒꯩꯁꯦ ꯅꯨꯡꯉꯥꯏꯔꯤ ꯍꯥꯏꯇꯥꯔꯦ꯫ ꯆꯍꯤ 20ꯃꯨꯛꯀꯤ ꯃꯃꯥꯡꯗ ꯊꯛꯅ ꯆꯥꯅ ꯏꯁꯤꯡꯁꯦ ꯐꯪꯉꯝꯃꯤ ꯍꯥꯏ, ꯍꯧꯖꯤꯛꯇꯤ ꯏꯁꯥꯅ ꯑꯣꯏꯅ ꯂꯩꯔꯒ ꯋꯥꯇꯔ ꯇꯦꯡꯀꯔꯗꯒꯤ ꯆꯥꯔꯦ, ꯋꯥꯇꯔ ꯁꯄ꯭ꯂꯥꯏ ꯏꯁꯤꯡ ꯂꯥꯛꯈꯤꯗ꯭ꯔꯦ ꯆꯥꯎꯈꯠꯄꯒꯤ ꯃꯇꯨꯡ ꯏꯟꯅ꯫ ꯂꯥꯛꯇ꯭ꯔꯦ, ꯂꯥꯛꯇ꯭ꯔꯦ, ꯆꯥꯎꯈꯠꯄꯒꯤ ꯃꯇꯨꯡ꯫ ꯑꯩꯈꯣꯏꯒꯤꯁꯨ ꯐꯪꯗ꯭ꯔꯤꯕꯅꯤꯅꯦ, ꯆꯥꯎꯈꯠꯄꯒꯤ ꯃꯇꯨꯡ ꯏꯟꯅ ꯐꯪꯗ꯭ꯔꯦ, ꯅꯝꯁꯤꯜꯂꯒ ꯑꯗꯨꯝ ꯂꯩꯔꯦ꯫ ꯇꯨꯔꯦꯟ ꯃꯄꯥꯟꯒꯤ ꯂꯝꯕꯤꯁꯦ ꯍꯥꯏꯇꯥꯔꯦ, ꯑꯆꯥꯟꯕꯤꯈꯩꯒꯤꯗꯤ ꯌꯥꯝ ꯃꯔꯨ ꯑꯣꯏꯕ ꯂꯝꯕꯤ ꯑꯃꯅꯤ꯫ ꯑꯗꯨꯕꯨ ꯍꯥꯏꯔꯤꯕ ꯂꯝꯕꯤꯁꯦ ꯇꯨꯔꯦꯟ ꯃꯄꯥꯟꯒꯤ ꯑꯣꯏꯕꯅꯤꯅ ꯇꯨꯔꯦꯟ ꯃꯄꯥꯟꯒꯤ ꯂꯝꯕꯤꯁꯤꯡꯗꯤ ꯀꯣꯏꯂꯥꯁ ꯊꯥꯕ ꯌꯥꯗꯦ ꯍꯥꯏꯕꯒꯤ ꯋꯥꯐꯝ ꯐꯣꯡꯗꯣꯛꯈꯤꯕ ꯂꯩ ꯃꯥꯜꯂꯦ꯫ ꯑꯗꯨꯅ ꯑꯗꯨꯃꯥꯏꯅ ꯉꯁꯤ ꯐꯥꯎꯕ ꯀꯣꯏꯂꯥꯁ ꯊꯥꯗꯅ ꯂꯩꯔꯤꯁꯦ, ꯃꯁꯤ ꯀꯣꯏꯂꯥꯁ ꯊꯥꯕ ꯁꯨꯡꯌꯥꯃꯛ ꯌꯥꯗꯕ ꯖꯥꯠꯂꯥ? ꯇꯁꯦꯡꯅ ꯍꯥꯏꯔꯒꯗꯤ ꯑꯇꯩ ꯑꯇꯣꯞꯄ ꯖꯒꯥꯁꯤꯡꯗ ꯌꯦꯡꯕꯗꯗꯤ ꯔꯤꯚꯔ ꯕꯟꯗ ꯀꯣꯏꯂꯥ ꯊꯥꯕꯁꯦ ꯑꯗꯨꯝ ꯎꯏ꯫ ꯑꯗꯨꯒ ꯇꯁꯦꯡꯅꯕꯨꯗꯤ ꯑꯩꯈꯣꯏꯒꯤ ꯔꯤꯚꯔ ꯕꯟꯗ ꯊꯥꯔꯒ ꯉꯁꯥꯏ ꯅꯤꯡꯈꯥꯏꯒꯗꯕ ꯈꯣꯠꯇꯕ ꯂꯩꯔꯒꯗꯤ ꯃꯗꯨ ꯊꯥꯕ ꯌꯥꯗꯕ ꯌꯥꯏ꯫ ꯑꯗꯨꯕꯨ ꯑꯩꯈꯣꯏꯒꯤꯁꯤꯗꯗꯤ ꯅꯤꯡꯈꯥꯏꯕꯒꯤ ꯀꯩꯅꯣꯁꯤ ꯌꯥꯝ ꯀꯟꯅ ꯂꯩꯇꯦ ꯍꯥꯏꯖꯔꯤꯕ꯫ ꯑꯗꯣ ꯊꯥꯕꯗ ꯊꯣꯏꯅ ꯀꯥꯏꯔꯣꯏ ꯍꯥꯏꯅ ꯈꯜꯂꯤ꯫ ꯂꯩꯀꯥꯏꯒꯤ ꯋꯥꯀꯠ꯫ ꯑꯆꯥꯟꯕꯤꯈꯩꯒꯤ ꯏꯝꯐꯥꯜ ꯇꯨꯔꯦꯟ ꯃꯄꯥꯟꯗ ꯂꯩꯔꯤꯕ ꯂꯝꯕꯤꯁꯤꯃꯗꯤ ꯌꯥꯗ꯭ꯔꯦ, ꯑꯗꯨꯕꯨ ꯂꯝꯕꯤꯁꯤꯒꯤ ꯑꯃꯨꯛ ꯅꯠꯇ꯭ꯔꯒ ꯇꯨꯔꯦꯟꯁꯤꯒꯤ ꯋꯥꯡꯃꯗ ꯂꯩꯔꯤꯕ ꯑꯩꯈꯣꯏꯒꯤ ꯍꯩꯉꯥꯡ ꯆꯤꯡꯒꯤ ꯃꯊꯛꯇ ꯂꯩꯔꯤꯕ ꯑꯩꯈꯣꯏ ꯌꯨꯝ ꯍꯥꯏꯇꯥꯔꯦ, ꯇꯤꯟꯒꯤ ꯁꯦꯠ ꯈꯔ ꯎꯔꯤꯕꯁꯤꯅꯤ ꯑꯩꯈꯣꯏꯒꯤ ꯆꯍꯤ 20ꯒꯤ ꯃꯃꯥꯡꯗ ꯂꯩꯔꯝꯕ ꯋꯥꯇꯔ ꯁꯄ꯭ꯂꯥꯏ ꯁ꯭ꯀꯤꯝ꯫ ꯑꯗꯨꯕꯨ ꯃꯁꯤ ꯍꯧꯈꯤꯕ ꯆꯍꯤ 20ꯃꯨꯛꯁꯤꯗꯒꯤ ꯂꯩꯀꯥꯏ ꯊꯪꯅꯕꯁꯤꯡꯁꯤꯗ ꯏꯁꯤꯡ ꯄꯤꯕ ꯉꯝꯗꯅ ꯂꯩꯔꯦ, ꯏꯟꯀ꯭ꯂꯨꯗꯤꯡ ꯑꯆꯥꯟꯕꯤꯈꯩ꯫ ꯄꯥꯕꯨꯡ, ꯊꯕꯛꯁꯨ ꯌꯥꯝ ꯀꯜꯂꯤ, ꯋꯥꯔꯤ ꯈꯤꯇ ꯁꯥꯖꯒꯦ꯫ ꯑꯆꯥꯟꯕꯤꯈꯩꯁꯦ ꯀꯔꯝ ꯀꯔꯝ ꯇꯧꯔꯤꯒꯦ? ꯑꯆꯥꯟꯕꯤꯈꯩꯁꯦ ꯅꯨꯡꯉꯥꯏꯔꯦ꯫ ꯀꯔꯤ ꯀꯔꯤ ꯅꯨꯡꯉꯥꯏ ꯂꯩꯔꯒꯦ? ꯀꯔꯤ ꯀꯔꯤ ꯅꯨꯡꯉꯥꯏꯕ ꯍꯥꯏꯕꯨ ꯑꯋꯥꯠꯄꯅ ꯂꯣꯏ ꯊꯜꯂꯦ꯫ ꯇꯨꯔꯦꯟ ꯃꯄꯥꯟꯒꯤ ꯂꯝꯕꯤꯁꯤꯗꯤ ꯁꯦꯝꯕ ꯌꯥꯗꯦꯅ ꯁꯦꯝꯗ ꯂꯩꯔꯦ, ꯑꯗꯨꯒ ꯃꯔꯨꯑꯣꯏꯕ ꯂꯝꯕꯤꯗꯤ ꯁꯤꯅ ꯑꯗꯨꯝ ꯑꯣꯏꯔꯤ꯫ ꯑꯗꯣ ꯃꯅꯤꯡꯗ ꯀꯣꯏꯂꯥꯁꯄꯨꯗꯤ ꯊꯥꯕꯤꯔꯦ, ꯑꯗꯨꯕꯨ ꯍꯥꯏꯔꯤꯕ ꯃꯅꯤꯡꯒꯤ ꯂꯝꯕꯤꯁꯤꯗꯤ ꯏꯆꯠ ꯆꯠꯅꯕ ꯅꯠꯇꯦ, ꯑꯗꯨ ꯎꯄꯥꯏ ꯂꯩꯇꯗꯅ ꯁꯨꯝ ꯆꯠꯅꯕꯒꯤ ꯋꯥꯅꯤ꯫ ꯃꯅꯤꯡꯒꯤꯁꯤꯁꯨ ꯑꯃꯨꯛꯇꯣꯏꯅꯒꯤ ꯀꯣꯏꯂꯥꯗ ꯉꯥꯏꯔꯦ, ꯀꯩꯅꯣ ꯂꯣꯏꯅꯃꯛ ꯀꯥꯏ ꯂꯩꯔꯦ, ꯑꯃꯠꯇ ꯁꯦꯝꯕꯤꯗ꯭ꯔꯦ꯫ ꯑꯗꯨ ꯑꯆꯥꯟꯕꯤꯈꯩꯒꯤ ꯑꯣꯏꯅ ꯀꯔꯤꯗꯤ ꯁꯥꯐꯔꯦꯅ ꯈꯟꯕꯤꯒꯦ? ꯑꯆꯥꯟꯕꯤꯈꯩ ꯊꯣꯏꯅ ꯁꯥꯐꯕ ꯂꯩꯇ꯭ꯔꯦꯗ꯫ ꯍꯣꯏ꯫ ꯁꯥꯐꯕ ꯂꯩꯇ꯭ꯔꯦ꯫ ꯑꯆꯥꯟꯕꯤꯈꯩꯒꯤ ꯑꯣꯏꯅ ꯂꯝꯕꯤ ꯌꯥꯗ꯭ꯔꯦ, ꯏꯁꯤꯡꯁꯨ ꯆꯍꯤ 20ꯃꯨꯛꯇꯒꯤ ꯐꯪꯗꯅ ꯂꯩꯔꯕꯅꯤꯅ ꯇꯨꯔꯦꯟꯗꯒꯤ ꯈꯔ ꯆꯤꯡ, ꯄꯨꯈ꯭ꯔꯤꯗꯒꯤ ꯈꯔ ꯁꯣꯛ, ꯅꯠꯇ꯭ꯔꯒ ꯄ꯭ꯔꯥꯏꯚꯦꯠ ꯋꯥꯇꯔ ꯇꯦꯡꯀꯔꯁꯇꯒꯤ ꯈꯔ ꯂꯩ꯫ ꯂꯩꯀꯥꯏꯁꯤ ꯌꯥꯝꯅ ꯅꯨꯡꯉꯥꯏꯇ꯭ꯔ ꯂꯩꯔꯦ꯫ ꯑꯆꯥꯟꯕꯤꯁꯦ ꯑꯌꯥꯝꯕꯗꯤ ꯁꯥꯐꯔꯦ, ꯑꯗꯨꯕꯨ ꯍꯣꯏ, ꯀꯩꯅꯣ, ꯏꯁꯤꯡ ꯃꯥꯏꯁꯤꯡꯒꯤꯗꯤ ꯈꯤꯇꯪꯗꯤ ꯑꯋꯥꯕꯗꯤ ꯂꯩꯔꯤ꯫ ꯑꯁ, ꯀꯩꯅꯣꯗꯅꯗꯤ ꯍꯧꯕꯗꯤ ꯁꯨꯡꯂꯥꯛꯄꯨ ꯂꯥꯛꯇ꯭ꯔꯤꯗ ꯑꯩꯈꯣꯏ ꯁ꯭ꯋꯥꯏꯁꯦ꯫ ꯃꯇꯦꯛ ꯑꯃ ꯂꯥꯛꯑꯝꯃꯦ, ꯑꯗꯨꯒ ꯑꯗꯨꯝ ꯂꯥꯛꯈꯤꯗ꯭ꯔꯦ ꯑꯗꯨꯝ꯫ ꯑꯗꯨꯒ ꯃꯅꯤꯡ ꯂꯝꯕꯦꯟꯒꯤ ꯀꯣꯏꯂꯥꯁ ꯊꯥꯔꯤꯁꯤꯁꯨ ꯂꯣꯏ ꯀꯥꯏꯔ ꯂꯩꯔꯦ ꯍꯥꯏꯅꯤ꯫ ꯃꯁꯤ ꯈꯔꯕꯨꯗꯤ ꯀꯥꯏꯔꯦ꯫ ꯃꯁꯤ ꯑꯩꯈꯣꯏꯅ ꯍꯥꯟꯅ ꯃꯈꯥꯗ ꯅꯨꯡ ꯑꯆꯧ ꯑꯆꯧꯕ ꯍꯥꯞꯍꯧꯗꯕ, ꯑꯗꯨ ꯃꯥꯟ ꯒꯥꯔꯤ ꯑꯔꯨꯝ ꯑꯔꯨꯝ ꯆꯠꯁꯤꯜꯂꯛꯄꯁꯤꯅ ꯑꯌꯥꯝꯕꯁꯨ ꯁꯣꯛꯄꯅꯤꯗ꯫ ꯑꯇꯣꯞꯄ ꯂꯩꯀꯥꯏꯒꯤꯗꯤ ꯇꯨꯔꯦꯜ ꯃꯄꯥꯟꯒꯤ ꯂꯝꯕꯤꯁꯤ ꯑꯗꯨꯝ ꯀꯣꯏꯂꯥꯁ ꯊꯥꯅꯩ, ꯑꯗꯨꯕꯨ ꯑꯩꯈꯣꯏꯒꯤ ꯑꯆꯥꯟꯕꯤꯒꯩꯒꯤꯗꯤ ꯇꯨꯔꯦꯜ ꯃꯄꯥꯟꯒꯤ ꯂꯝꯕꯤꯁꯤ ꯀꯣꯏꯂꯥꯁ ꯊꯥꯕ ꯌꯥꯗꯦ, ꯃꯁꯤ ꯅꯤꯡꯈꯥꯏꯕꯒꯤ ꯆꯥꯟꯁ ꯂꯩꯗꯅ ꯍꯧꯖꯤꯛꯐꯥꯎ, ꯍꯥꯏꯗꯤ ꯍꯧꯔꯛꯄꯗꯒꯤꯅ ꯉꯁꯤ ꯐꯥꯎꯕꯁꯤ ꯀꯣꯏꯂꯥꯁ ꯑꯃꯨꯛ ꯊꯥꯗ꯭ꯔꯤ ꯃꯥꯅꯤ꯫ ꯀꯔꯤ ꯍꯥꯏꯕꯤꯅꯤꯡꯉꯤ ꯁꯤ ꯃꯇꯥꯡꯁꯤꯗ? ꯃꯁꯤ ꯑꯍꯥꯟꯕꯗ ꯁꯤ ꯂꯦꯕꯔ ꯕꯟꯅꯦꯅ ꯃꯣꯏꯅ ꯌꯥꯔꯝꯗꯕꯅꯦꯕ꯫ ꯍꯧꯖꯤꯛꯇꯤ ꯂꯦꯕꯔ ꯕꯟꯒꯤ ꯁꯔꯨꯛ ꯈꯥꯛꯑꯒ ꯃꯈꯥꯗ ꯇꯧꯊꯔꯒ ꯁꯦꯝꯃꯛꯄꯁꯦ, ꯁꯤꯗꯗꯤ ꯊꯥꯕꯤꯔꯅꯤꯗꯤ ꯄꯥꯎꯗꯤ ꯇꯥꯏ, ꯑꯗꯣ ꯀꯔꯝ ꯀꯥꯟꯗ ꯊꯥꯗꯣꯏꯅꯣꯗꯤ ꯑꯗꯨꯗꯤ ꯈꯪꯕ ꯉꯝꯗ꯭ꯔꯦ꯫ ꯄꯥꯎꯗꯤ ꯇꯥꯔꯦ, ꯄꯥꯎꯗꯣ ꯑꯁꯦꯡꯕ꯭ꯔꯥ ꯆꯨꯝꯕ꯭ꯔꯥꯗꯤ ꯈꯪꯗ꯭ꯔꯤ, ꯀꯔꯝ ꯀꯥꯟꯗ ꯁꯦꯝꯃꯛꯇꯣꯏꯅꯣ ꯍꯥꯏꯕꯁꯨ ꯈꯪꯗ꯭ꯔꯤ꯫ ꯑꯧ, ꯑꯗꯨꯅꯤ꯫ ꯍꯧꯖꯤꯛ ꯐꯥꯎꯁꯤ ꯑꯁꯦꯡꯕꯗꯤ ꯈꯪꯗ꯭ꯔꯤ꯫ ꯑꯁꯦꯡꯕꯗꯤ ꯈꯪꯗ꯭ꯔꯤ꯫ ꯑꯩꯈꯣꯏ ꯏꯌꯥꯝꯕ ꯑꯃꯁꯨ ꯂꯩꯔꯦ, ꯏꯌꯥꯝꯕꯗꯁꯨ ꯍꯪꯖꯒꯦ꯫ ꯏꯌꯥꯝꯕ, ꯑꯩꯈꯣꯏ ꯑꯆꯥꯟꯕꯤꯒꯩꯁꯦ ꯀꯔꯝ ꯀꯔꯝ ꯄꯥꯜꯂꯤꯒꯦ? ꯑꯆꯥꯟꯕꯤꯒꯩꯁꯤ ꯀꯔꯤ ꯍꯥꯏꯒꯗꯣꯏꯅꯣ? ꯑꯋꯥ ꯅꯨꯡꯉꯥꯏ ꯑꯅꯤ ꯌꯥꯅꯔꯒ ꯄꯥꯜꯂꯦ꯫ ꯅꯨꯡꯉꯥꯏꯕꯁꯨ ꯂꯩꯔꯦ, ꯑꯋꯥꯕꯁꯨ ꯂꯩꯔꯦ꯫ ꯑꯗꯨꯕꯨ ꯏꯌꯥꯝꯕ ꯍꯣꯏ, ꯑꯩꯈꯣꯏ PDSꯀꯤ ꯆꯦꯡ ꯀꯦꯔꯣꯁꯤꯟꯒꯨꯝꯕꯗꯤ ꯂꯧꯕꯤꯕ꯭ꯔꯥ? ꯍꯣꯏ꯫ ꯀꯥꯔꯗ ꯄꯥꯏꯕꯤꯕ꯭ꯔꯥ? ꯀꯥꯔꯗ ꯑꯩꯒꯤ ꯏꯁꯥꯒꯤꯗꯃꯛꯇꯗꯤꯅꯦ ꯄꯥꯏꯗꯦ꯫ ꯄꯥꯏꯗꯦꯕ? ꯍꯣꯏ꯫ ꯌꯨꯝꯒꯤ ꯑꯣꯏꯅ ꯂꯩꯇꯦꯕ? ꯑꯥꯎ, ꯌꯨꯝꯒꯤ ꯑꯣꯏꯅ ꯂꯩꯖꯗꯦ꯫ ꯑꯗꯨ ꯆꯦꯡꯒꯨꯝꯕꯗꯤ ꯐꯪꯗ꯭ꯔꯦ ꯑꯗꯨꯗꯤ? ꯍꯣꯏ, ꯆꯦꯡꯁꯨ ꯐꯪꯗꯦ꯫ ꯀꯦꯔꯣꯁꯤꯟꯒꯨꯝꯕꯗꯤ ꯂꯧꯕꯤꯕ꯭ꯔꯥ? ꯑꯥꯎ, ꯀꯦꯔꯣꯁꯤꯟꯗꯤ ꯌꯨꯝꯊꯣꯡꯒꯤ ꯑꯣꯏꯅ ꯄꯤꯌꯦꯅ, ꯍꯣꯏ꯫ ꯆꯦꯡꯒꯤꯗꯤ ꯑꯩꯈꯣꯏꯒꯤ ꯔꯦꯁꯟ ꯀꯥꯔꯗ ꯄꯥꯏꯗ꯭ꯔꯒꯗꯤ ꯄꯤꯗ꯭ꯔꯦꯕ? ꯍꯣꯏ, ꯔꯦꯁꯟ ꯀꯥꯔꯗ ꯄꯥꯏꯗꯕꯈꯩꯗꯤꯅꯦ ꯄꯤꯗ꯭ꯔꯦ꯫ ꯑꯗꯨ ꯏꯌꯥꯝꯕ ꯍꯣꯏ ꯔꯦꯁꯟ ꯀꯥꯔꯗ ꯁꯦꯝꯕꯤꯌꯨꯒꯨꯝꯕ ꯍꯥꯏꯈꯤꯕ ꯂꯩꯇ꯭ꯔꯣ? ꯍꯥꯏꯈꯤꯕꯗꯤ ꯂꯩ, ꯑꯗꯣ ꯍꯥꯎꯁ ꯅꯝꯕꯔꯅ ꯇꯣꯉꯥꯟꯗꯦꯅ꯫ ꯄꯇꯥ ꯅꯝꯕꯔ ꯑꯃꯗ ꯀꯥꯔꯗ ꯑꯃꯈꯛ ꯁꯥꯅꯤ, ꯑꯅꯧꯕ ꯁꯦꯝꯕ ꯌꯥꯔꯣꯏ ꯍꯥꯏꯕꯒꯤ ꯋꯥꯐꯝ ꯐꯣꯡꯗꯣꯔꯛꯏ꯫ ꯑꯩꯈꯣꯏ ꯂꯩꯀꯥꯏꯁꯤꯗꯤ ꯌꯥꯝ ꯀꯟꯅ ꯆꯥꯎꯈꯠꯄ ꯍꯥꯏꯗꯨ ꯑꯣꯏꯗ꯭ꯔꯤꯗ, ꯌꯥꯝ ꯅꯨꯡꯉꯥꯏꯇ꯭ꯔꯤ꯫ ꯀꯔꯤ ꯀꯔꯤ ꯆꯥꯎꯈꯠꯍꯟꯅꯤꯡꯒꯦ? ꯀꯔꯤ ꯀꯔꯤ ꯐꯍꯟꯅꯤꯡꯒꯦ? ꯏꯁꯤꯡ, ꯃꯩꯕꯨꯗꯤ ꯐꯖꯅ ꯂꯥꯛꯑꯦ, ꯑꯗꯣ ꯄ꯭ꯔꯤꯄꯦꯗ ꯂꯥꯛꯑꯒꯕꯨꯗꯤ ꯀꯩꯅꯣ ꯇꯧꯔꯣꯏ ꯍꯥꯏ, ꯑꯗꯣ ꯑꯩꯈꯣꯏꯗꯤ BPL ꯀꯥꯔꯗꯁꯨ ꯄꯥꯏꯗꯕꯅꯤꯅ, ꯗꯤꯄꯣꯖꯤꯠꯁꯨ ꯇꯧꯗꯕꯅꯤꯅ ꯄ꯭ꯔꯤꯄꯦꯗ ꯂꯥꯛꯑꯀꯥꯟꯗꯗꯤ ꯑꯩꯈꯣꯏꯁꯨ ꯃꯝꯃ ꯂꯩꯇꯥꯕꯅꯦ꯫ ꯀꯔꯤꯒꯤꯅꯣ ꯑꯩꯈꯣꯏ ꯁꯨꯃꯥꯏꯅ BPL card ꯄꯤꯕꯤꯌꯨ ꯍꯥꯏꯕ ꯃꯇꯝꯗ ꯄꯤꯕ ꯌꯥꯗ꯭ꯔꯤꯁꯦ? ꯁꯦꯝꯕꯤꯅꯦ ꯍꯥꯏꯅꯕꯨꯗꯤ ꯑꯩꯈꯣꯏ BPL card ꯄꯥꯏꯍꯜꯂꯅꯦꯅꯕꯨꯗꯤ ꯍꯥꯏ ꯂꯧꯈ꯭ꯔꯦꯕꯀꯣ꯫ ꯑꯗꯣ ꯍꯧꯖꯤꯛꯐꯥꯎꯁꯦ ꯁꯥꯔꯛꯇ꯭ꯔꯤ, ꯀꯨꯏꯔꯦ ꯁꯥꯔꯛꯇꯕ꯫ ꯀꯌꯥꯝ ꯀꯨꯏꯔꯒꯦ? ꯆꯍꯤ ꯑꯃ ꯍꯦꯟ? ꯆꯍꯤ 3 ꯑꯗꯨꯝ ꯁꯨꯔꯦ꯫ ꯇꯁꯦꯡꯅ ꯌꯥꯝꯅ ꯉꯛꯅꯤꯡꯉꯥꯏꯅꯤ꯫ ꯑꯩꯈꯣꯏꯒꯤ ꯌꯨꯝꯒꯤ ꯀꯟꯗꯤꯁꯟ, ꯏꯃꯨꯡꯗꯨꯗ ꯂꯩꯔꯤꯕ ꯃꯤꯒꯤ ꯀꯟꯗꯤꯁꯟꯗꯨ ꯌꯦꯡꯉꯒ ꯃꯁꯤ BPLꯂ APLꯂ ꯍꯥꯏꯕꯁꯤ ꯃꯌꯦꯛ ꯁꯦꯡꯅ ꯑꯗꯨꯝ ꯈꯪꯖꯔꯕ ꯄꯣꯠꯅꯤ꯫ ꯑꯗꯨꯕꯨ ꯉꯁꯤ ꯐꯥꯎꯕꯗ ꯍꯥꯏꯔꯤꯕ ꯑꯩꯈꯣꯏꯒꯤ BPLꯒꯤ ꯂꯦꯚꯦꯜꯗ ꯂꯩꯒꯗꯕ, ꯁ꯭ꯇ꯭ꯔꯦꯇꯥꯗ ꯂꯩꯒꯗꯕ ꯏꯃꯨꯡꯁꯤꯗ ꯉꯁꯤ ꯐꯥꯎꯕ BPLꯒꯤ ꯈꯨꯗꯣꯡꯆꯥꯕ ꯑꯃꯠꯇ ꯐꯪꯍꯟꯗꯅ ꯂꯩꯔꯤ, ꯃꯩꯗꯁꯨ ꯐꯪꯍꯟꯗ꯭ꯔꯤ꯫ ꯑꯗꯨꯒ ꯑꯩꯈꯣꯏꯒꯤ PDSꯀꯤ ꯑꯥꯏꯇꯝꯗ ꯃꯔꯨꯑꯣꯏꯅ ꯆꯦꯡꯒꯤ ꯁꯄ꯭ꯂꯥꯏꯗꯨꯁꯨ ꯐꯪꯗꯅ ꯂꯩꯔꯤ꯫ ꯆꯍꯤ 3ꯃꯨꯛꯁꯤ ꯀꯥꯔꯗ ꯁꯥꯕꯒꯤꯅꯤ ꯍꯥꯏꯔꯒ ꯍꯧꯖꯤꯛꯐꯥꯎꯗ ꯁꯥꯕꯤꯗꯨꯅ ꯂꯩꯔꯤ꯫ ꯑꯩꯈꯣꯏ ꯏꯌꯥꯝꯕꯗ ꯍꯪꯖꯩ, ꯏꯌꯥꯝꯕ ꯂꯩꯀꯥꯏꯁꯤ ꯀꯔꯝꯕ ꯄꯥꯟꯕꯤꯔꯤꯒꯦ? ꯏꯔꯝꯗꯝ ꯈꯨꯡꯒꯪ ꯑꯁꯤ ꯑꯩꯈꯣꯏꯅ ꯁꯛ ꯇꯥꯛꯆꯕꯗ ꯑꯩꯈꯣꯏꯅ ꯍꯪꯒꯣꯏꯖꯕ ꯑꯃꯗꯤ ꯃꯤꯅ ꯈꯪꯕꯤꯗꯕ ꯀꯌꯥ ꯑꯃ ꯂꯩꯔꯤ꯫ ꯃꯁꯤ ꯀꯔꯤꯒꯤꯅꯣ ꯍꯥꯏ ꯇꯥꯔꯗꯤ ꯑꯩꯈꯣꯏ ꯅꯛꯅ ꯂꯝꯕꯤ ꯁꯣꯔꯣꯛꯁꯤ ꯌꯥꯝ ꯅꯛꯅ ꯂꯩꯖꯔꯒꯁꯨ ꯑꯗꯨꯛ ꯃꯇꯤꯛ ꯊꯦꯡꯅꯖꯔꯤ꯫ ꯏꯌꯥꯝꯕ, ꯆꯥꯛ ꯏꯁꯤꯡ ꯆꯥꯕꯤꯔꯕꯣ? ꯆꯥꯛ ꯏꯁꯤꯡ ꯂꯧꯈꯠꯇ꯭ꯔꯤ꯫ ꯑꯆꯥꯟꯕꯤꯒꯩꯁꯦ ꯀꯔꯝ ꯀꯔꯝ ꯇꯧꯔꯤꯒꯦ? ꯑꯆꯥꯟꯕꯤꯒꯩꯁꯦ ꯌꯥꯝ ꯅꯨꯡꯉꯥꯏ ꯍꯥꯏꯇꯥꯔꯦꯅꯦ, ꯍꯋꯥ ꯅꯨꯡꯁꯤꯠꯇ, ꯑꯗꯩ ꯑꯃ ꯑꯃ ꯑꯩꯈꯣꯏ ꯂꯩꯐꯝꯒꯤꯗꯤ ꯌꯥꯝ ꯅꯨꯡꯉꯥꯏꯕ꯫ ꯑꯩꯈꯣꯏ ꯋꯥꯇꯔ ꯁꯄ꯭ꯂꯥꯏ ꯁꯥꯗꯕꯗꯤ ꯅꯠꯇꯦ, ꯁꯥꯔꯦ ꯍꯧꯖꯤꯛꯁꯤ ꯑꯩꯈꯣꯏꯒꯤ ꯑꯣꯏꯕ꯫ ꯃꯐꯝꯅ ꯀꯥꯏꯋꯥꯏ ꯑꯣꯏꯗꯣꯏꯅꯣ? ꯃꯐꯝꯁꯦ ꯑꯆꯥꯟꯕꯤꯒꯩ ꯑꯋꯥꯡ ꯂꯩꯀꯥꯏ, ꯑꯋꯥꯡ ꯂꯩꯀꯥꯏꯗ ꯁꯥꯕꯅꯤ꯫ ꯑꯗꯣ ꯍꯧꯖꯤꯛꯁꯦ ꯑꯩꯈꯣꯏ ꯋꯥꯇꯔ ꯁꯄ꯭ꯂꯥꯏꯁꯦ ꯑꯗꯨꯗ ꯈꯤꯟꯗꯣꯏꯅꯦꯕ? ꯑꯗ ꯈꯤꯟꯗꯣꯏꯅꯤ꯫ ꯑꯗꯨꯒ ꯀꯩꯅꯣꯗꯤ ꯇꯦꯡꯀꯤꯗꯤ ꯂꯣꯏꯔꯦ, ꯑꯗꯨꯕꯨ ꯑꯩꯈꯣꯏ ꯂꯥꯏꯕꯛ ꯊꯤꯕ ꯍꯥꯏꯇꯥꯔꯦꯅꯦ, ꯍꯟꯗꯛꯀꯤ ꯀꯩꯅꯣꯁꯤꯗ ꯄ꯭ꯔꯣꯒꯥꯝꯁꯦ ꯍꯟꯗꯛꯁꯤ ꯍꯥꯄꯛꯇ꯭ꯔꯦꯕ ꯃꯈꯥ ꯃꯊꯪꯒꯤ ꯄ꯭ꯔꯣꯒꯥꯝꯁꯦ꯫ ꯑꯗꯩꯗ ꯑꯗꯨꯅ ꯁꯦꯡꯁꯟ ꯂꯩꯇ꯭ꯔꯕꯅꯤꯅ ꯍꯧꯖꯤꯛꯁꯦ ꯑꯩꯈꯣꯏ ꯇꯦꯡꯀꯤꯗꯤ ꯆꯟꯕ ꯂꯣꯏꯔꯒ ꯂꯦꯞꯄꯒ ꯂꯩ꯫ ꯑꯗꯣ ꯑꯩ ꯁꯨꯝ ꯊꯦꯡꯅꯖꯔꯛꯄꯗ ꯉꯁꯥꯏ BPLꯒꯤ ꯊꯥꯛꯇ ꯂꯩꯕ ꯏꯃꯨꯡꯁꯤꯡꯗ BPLꯒꯤ ꯐꯦꯁꯤꯂꯤꯇꯤ ꯍꯧꯖꯤꯛꯐꯥꯎ ꯐꯪꯗ꯭ꯔꯤꯕ, ꯀꯥꯔꯗ ꯁꯥꯕꯤꯅꯤ ꯍꯥꯏꯔꯒ ꯆꯍꯤ 3ꯒ ꯐꯥꯖꯤꯟꯈ꯭ꯔꯕ, ꯍꯧꯖꯤꯛꯐꯥꯎ ꯀꯥꯔꯗ ꯁꯥꯗꯅ ꯑꯗꯨꯝ ꯂꯩꯕ, PDSꯀꯤ ꯆꯦꯡꯒꯥꯁꯦ ꯑꯗꯨꯝ ꯐꯪꯗꯕ ꯍꯥꯏꯇꯥꯔꯦꯅꯦ, ꯑꯗꯨꯝꯕ ꯏꯃꯨꯡ ꯌꯥꯎꯍꯧꯔꯤ꯫ ꯁꯨꯃꯥꯏꯅ ꯑꯩꯈꯣꯏꯒꯤ ꯐꯪꯕꯁꯨ ꯌꯥꯝ ꯂꯩꯔꯝꯃꯅꯤ, ꯑꯗꯣ ꯐꯪꯗꯕꯁꯨ ꯌꯥꯎꯔꯤꯁꯦ, ꯃꯁꯤ ꯀꯔꯤ ꯑꯣꯏꯔꯖꯥꯠꯅꯣ? ꯃꯁꯤ ꯑꯩꯈꯣꯏ ꯁꯨꯝ ꯈꯟꯕꯗ BPLꯒꯤꯁꯦ ꯑꯩꯈꯣꯏ ꯁꯦꯟꯁꯁꯀꯤ ꯑꯃ ꯆꯠꯄꯗꯣ, ꯃꯗꯨꯗ ꯗꯤꯄꯦꯟ ꯇꯧꯔꯒ BPLꯒꯤꯁꯦ ꯈꯔ ꯄꯤꯕ ꯃꯥꯜꯂꯦ꯫ ꯆꯍꯤ 10 10 ꯉꯥꯏ ꯇꯥꯔꯤ ꯁꯦꯟꯁꯁ ꯔꯤꯄꯣꯔꯠ ꯂꯥꯛꯇ꯭ꯔꯤꯕꯣ? ꯑꯗꯨꯗꯩꯗ ꯑꯗꯨꯅꯦ ꯑꯩꯈꯣꯏꯅ ꯑꯣꯖꯥ ꯍꯥꯏꯖꯩꯁꯦ, ꯑꯩꯈꯣꯏ ꯍꯧꯖꯤꯛꯁꯦ BPLꯁꯦ ꯑꯩꯈꯣꯏ ꯌꯥꯝꯅ ꯃꯃꯥꯡꯗ ꯃꯤꯑꯣꯏꯕꯒꯤ ꯑꯑꯣꯟꯕ ꯍꯥꯏꯒꯗ꯭ꯔꯥ, ꯆꯍꯤ 10ꯒꯤ ꯃꯃꯥꯡꯗ ꯂꯥꯏꯔꯅ ꯂꯩꯔꯝꯕꯁꯤꯡꯗꯣ ꯆꯍꯤ 10ꯒꯤ ꯍꯥꯏꯁꯦ ꯖꯦꯅꯦꯔꯦꯁꯟꯁꯤ ꯉꯁꯤꯗꯤ ꯑꯗꯨꯗꯤ ꯒꯚꯔꯟꯃꯦꯟꯠꯅ ꯉꯥꯏꯔꯤꯁꯤ ꯍꯧꯖꯤꯛ ꯂꯥꯏꯔꯅ ꯂꯩꯔꯤꯕ ꯃꯤꯁꯤꯡꯁꯤ ꯆꯍꯤ 10ꯒꯤ ꯃꯇꯨꯡꯗ ꯅꯨꯡꯉꯥꯏꯔꯛꯄ ꯌꯥꯏ ꯍꯥꯏꯅ PDSꯀꯤ ꯆꯦꯡꯁꯤ ꯄꯤꯗꯕꯩ ꯋꯥꯅꯤ꯫ ꯑꯗꯣꯝꯗ ꯍꯥꯏꯒꯗ꯭ꯔꯥ, ꯍꯥꯟꯅꯒꯤ ꯍꯥꯞꯄꯝꯕꯁꯨ ꯍꯧꯖꯤꯛ ꯅꯨꯡꯉꯥꯏꯔꯦ, ꯃꯌꯥꯝ ꯌꯥꯎꯔꯦ, ꯑꯗꯨ ꯃꯣꯏꯗꯨ ꯀꯛꯄ ꯌꯥꯕ ꯃꯌꯥꯝ ꯌꯥꯎꯔꯦꯕ꯫ ꯁꯨꯃꯥꯏꯅ ꯇꯧꯔꯀꯥꯟꯗ ꯑꯩꯈꯣꯏ ꯌꯥꯕ ꯃꯌꯥꯝ ꯌꯥꯎꯔꯤ, ꯑꯗꯨꯒ ꯄꯤꯕ ꯌꯥꯕ ꯃꯌꯥꯝꯁꯤꯗꯤ ꯆꯍꯤ 10 ꯐꯥꯗ꯭ꯔꯤꯕꯅꯤꯅ, ꯁꯦꯟꯁꯁꯀꯤ ꯔꯤꯄꯣꯔꯠ ꯂꯥꯛꯇ꯭ꯔꯤꯕꯅꯤꯅ ꯆꯍꯤ 10ꯁꯦ ꯋꯥꯔ ꯂꯩꯌꯨ ꯍꯥꯏꯕꯒꯤ ꯋꯥꯅꯤ꯫ ꯑꯗꯣꯝꯗ ꯍꯥꯏꯒꯗ꯭ꯔꯥ, ꯀꯔꯤ ꯍꯥꯏꯅꯤ, ꯑꯗꯣ ꯌꯥꯝ ꯀꯨꯞꯅ ꯌꯦꯡꯁꯤꯜꯍꯟꯅꯤꯡꯉꯦ, ꯃꯔꯝꯗꯤ ꯈꯨꯡꯒꯪ ꯍꯥꯏꯕꯁꯤ ꯈꯔꯗꯤ ꯈꯦꯠꯅꯩ꯫ ꯍꯥꯏꯗꯤ ꯈꯨꯡꯒꯪ ꯍꯥꯏꯁꯤ ꯂꯥꯏꯔꯕꯅ ꯍꯦꯟꯅ ꯂꯩꯔꯀꯥꯟꯗ ꯈꯨꯡꯒꯪꯁꯤ ꯑꯣꯏꯌꯦꯕ꯫ ꯑꯗꯨꯅꯕꯨ ꯈꯔ ꯁꯣꯠꯊꯅ ꯂꯩꯔꯤꯅꯦꯕ ꯍꯧꯖꯤꯛꯁꯦ, ꯅꯠꯇ꯭ꯔꯥ? ꯈꯨꯡꯒꯪꯁꯤꯗꯤ ꯂꯥꯏꯔꯕꯅ ꯑꯌꯥꯝꯕ ꯂꯩꯌꯦꯗꯅ ꯈꯨꯡꯒꯪ ꯍꯥꯏꯔꯤꯕꯅꯤ꯫ ꯑꯗ ꯑꯗꯨꯝ ꯂꯥꯏꯔꯅ ꯑꯗꯨꯝ ꯂꯩꯔꯁꯦ ꯍꯥꯏꯔꯣ ꯃꯌꯥꯝꯁꯦ? ꯑꯗꯨꯅꯦ ꯒꯣꯔꯃꯦꯟꯗ ꯑꯩꯈꯣꯏꯅ ꯍꯥꯏꯅꯤꯡꯉꯤꯅ꯫ ꯑꯆꯥꯟꯕꯤꯒꯩꯒꯤ ꯑꯩꯈꯣꯏ ꯏꯁꯤꯡ ꯃꯥꯏꯁꯤꯡꯁꯦ ꯈꯤꯇꯪ ꯋꯥꯏ ꯍꯥꯏ, ꯏꯆꯦ ꯍꯣꯏ ꯏꯁꯤꯡꯗꯤ ꯀꯥꯏꯗ ꯂꯧꯕꯤꯔꯤꯒꯦ? ꯇꯨꯔꯦꯟꯗꯩ ꯑꯗꯨꯝ ꯇꯧꯔꯕ? ꯏꯁꯤꯡꯗꯤ ꯇꯨꯔꯦꯟꯗ ꯑꯗꯨꯝ ꯇꯧꯔꯦ, ꯋꯥꯇꯔ ꯁꯄ꯭ꯂꯥꯏ ꯂꯣꯏꯗ꯭ꯔꯤ꯫ ꯊꯛꯅ ꯆꯥꯅꯕꯁꯨ ꯇꯨꯔꯦꯟꯗꯩ ꯑꯗꯨꯝ ꯇꯧꯔꯕ? ꯇꯨꯔꯦꯟꯗꯩ ꯑꯗꯨꯝ ꯇꯧꯔꯦ꯫ ꯐꯪꯉꯝꯃꯦ ꯃꯇꯝ ꯑꯃꯗꯗꯤ ꯑꯩꯈꯣꯏ ꯄꯥꯏꯞꯀ ꯌꯨꯡꯉꯗꯅ, ꯑꯩꯈꯣꯏ ꯇꯣꯇꯤ ꯄꯥꯏꯞꯀ ꯌꯨꯡꯉꯒ ꯑꯩꯈꯣꯏ ꯂꯅꯥꯏ ꯄꯥꯏꯞꯀ ꯄꯨꯁꯟꯗꯅ ꯁꯨꯃꯥꯡꯗꯒ ꯌꯨꯡꯉꯒ ꯆꯥꯔꯝ ꯊꯛꯑꯝꯃꯤ꯫ ꯑꯗꯒꯤꯗꯤ ꯈꯔ ꯂꯩꯔꯒꯗꯤ ꯑꯗꯨꯝ ꯌꯥꯈꯤꯗ꯭ꯔꯦ꯫ ꯑꯗꯣ ꯇꯨꯔꯦꯟꯗꯒꯤ ꯍꯣꯜꯂ ꯍꯣꯜꯂꯒ ꯁꯤꯒ꯭ꯔꯤꯒ ꯊꯥꯔ ꯊꯛꯑꯝꯃꯦ꯫ ꯑꯗꯨꯏ ꯃꯇꯨꯡꯗꯩꯗꯤ ꯃꯇꯝꯒꯤ ꯐꯠꯂꯛꯇ꯭ꯔꯃꯤꯅ ꯆꯠꯅꯕꯤ ꯑꯣꯏꯅ ꯁꯤꯟꯇꯦꯛꯁꯇ ꯌꯣꯜ ꯂꯥꯛꯄꯗꯣ, ꯇꯦꯡꯀꯔꯁꯤꯡ ꯄꯨꯔꯛꯄꯗꯨꯗꯒꯤ ꯑꯗꯨꯝ ꯑꯩꯈꯣꯏ ꯊꯛ ꯆꯥꯅꯕꯁꯦ ꯑꯗꯨꯝ ꯇꯧꯔꯦ ꯍꯧꯖꯤꯛ꯫ ꯂꯩꯔꯦ꯫ ꯑꯗꯣ ꯑꯅꯧꯕ ꯋꯥꯇꯔ ꯁꯄ꯭ꯂꯥꯏ ꯑꯃ ꯑꯋꯥꯡ ꯂꯩꯀꯥꯏꯔꯣꯝꯗ ꯁꯥꯕ ꯍꯧꯔꯦ, ꯑꯗꯨꯕꯨ ꯂꯣꯏꯁꯤꯟꯗꯅ ꯂꯩꯔꯤ꯫ ꯃꯁꯤ ꯂꯣꯏꯁꯤꯟꯕꯗ ꯃꯇꯝ ꯈꯔ ꯆꯪꯈꯤꯅꯤ ꯍꯥꯏ꯫ ꯀꯔꯤ ꯍꯥꯏꯕꯤꯅꯤꯡꯉꯤ ꯄꯥꯕꯨꯡ? ꯑꯁꯨꯛ ꯌꯥꯝ ꯀꯨꯏꯅ ꯆꯍꯤ 20 ꯍꯦꯟꯅ ꯉꯥꯏꯔꯛꯑꯦ, ꯍꯧꯖꯤꯛꯁꯨ ꯑꯃꯨꯛ ꯆꯜꯂꯤꯁꯦ ꯂꯣꯏꯁꯤꯟꯗꯅ ꯂꯩꯔꯤ, ꯃꯇꯝ ꯈꯔ ꯑꯃꯨꯛ ꯆꯪꯈꯤꯅꯤ ꯍꯥꯏꯁꯦ ꯀꯔꯤ ꯍꯥꯏꯕꯤꯅꯤꯡꯉꯤ? ꯏꯕꯨꯡꯉꯣ, ꯃꯁꯤ ꯑꯩꯒꯤ ꯋꯥꯈꯜꯗꯗꯤꯀꯣ, ꯄ꯭ꯔꯖꯥꯅ ꯇꯛꯁꯟꯕ ꯉꯥꯛꯇꯅꯁꯨ ꯌꯥꯗꯦ, ꯁꯔꯀꯥꯔꯒꯤ ꯃꯥꯏꯀꯩꯗꯒꯤꯁꯨ ꯋꯥꯇꯔ ꯁꯄ꯭ꯂꯥꯏꯒꯅ ꯃꯔꯤ ꯂꯩꯅꯕꯁꯤꯡꯅ ꯈꯔ ꯃꯤꯠꯌꯦꯡ ꯆꯪꯍꯟꯅꯤꯡꯉꯤ꯫ ꯂꯩꯀꯥꯏꯒꯤ ꯋꯥꯀꯠ꯫ ꯑꯆꯥꯟꯕꯤꯒꯩꯒꯤ ꯃꯔꯨꯑꯣꯏꯅ ꯃꯌꯥꯏ ꯂꯩꯀꯥꯏꯔꯣꯝ ꯁꯥꯏꯠꯀꯤ PDSꯀꯤ ꯑꯦꯖꯦꯟ ꯑꯣꯏꯕꯤꯔꯤꯕ ꯑꯩꯈꯣꯏ ꯏꯃꯥꯅ, ꯏꯃꯥꯁꯤꯗ ꯋꯥꯔꯤ ꯁꯥꯔꯒ ꯈꯪꯃꯤꯟꯅꯁꯤ꯫ ꯏꯃꯥ, ꯃꯌꯥꯏ ꯂꯩꯀꯥꯏ ꯈꯛꯇꯔ ꯏꯃꯥꯅ ꯑꯩꯈꯣꯏ PDSꯀꯤ ꯑꯥꯏꯇꯦꯝ ꯌꯦꯜꯂꯤꯁꯦ? ꯃꯥꯅꯦ, ꯃꯥꯅꯦ꯫ ꯀꯥꯔꯗ ꯄꯥꯏꯕ ꯏꯃꯨꯡꯗ ꯑꯣꯏꯅ ꯄꯤꯕꯤꯕ꯭ꯔꯥ, ꯅꯠꯇ꯭ꯔꯒ ꯑꯇꯣꯞꯄ ꯂꯩꯀꯥꯏ ꯈꯔꯗꯗꯤ ꯚꯣꯇꯔ ꯑꯃꯃꯝꯗ ꯑꯣꯏꯅ ꯄꯤꯕꯒꯤ ꯃꯑꯣꯡ ꯇꯧꯍꯧꯋꯤ, ꯀꯃꯥꯏꯅ ꯇꯧꯒꯦ? ꯑꯩꯈꯣꯏꯒꯤꯗꯤ ꯀꯥꯔꯗꯁꯦ ꯑꯁꯤꯗ ꯃꯁꯥ ꯃꯁꯥꯒꯤ ꯃꯁꯥ ꯑꯗꯨꯝ ꯂꯧꯖꯕ꯫ ꯀꯥꯔꯗ ꯍꯣꯜꯗꯔ ꯑꯃꯗ ꯐꯪꯐꯝ ꯊꯣꯛꯄꯁꯤꯗꯤ ꯀꯌꯥꯅꯣ, ꯑꯗꯨꯒ ꯀꯌꯥꯐꯥꯎꯗꯤ ꯄꯤꯕ ꯉꯝꯃꯤ? ꯑꯩꯈꯣꯏ ꯀꯦꯖꯤ 15, 15 ꯑꯗꯨꯃꯥꯏꯅ ꯐꯪꯉꯤ꯫ ꯑꯥꯎ꯫ ꯑꯩꯈꯣꯏꯒꯤ ꯒꯚꯔꯟꯃꯦꯟꯠꯅ ꯍꯥꯏꯕ ꯑꯩꯈꯣꯏ 35ꯒꯨꯝꯕꯁꯤꯗꯤ ꯄꯤꯕ ꯉꯝꯗꯕ꯭ꯔꯥ? ꯑꯗꯨꯗꯤ ꯑꯩꯈꯣꯏ ꯃꯌꯥꯝ ꯀꯣ, ꯂꯩꯇꯅ ꯃꯌꯥꯝ ꯃꯌꯥꯝ ꯌꯦꯟꯅꯈꯤꯕꯅꯤꯅ, ꯀꯥꯔꯗꯇꯪ ꯇꯧꯒꯗꯤ ꯂꯩꯇꯕ ꯑꯃꯗꯤ ꯀꯥꯔꯗ ꯄꯥꯏꯗꯕꯗꯨꯗꯤ ꯃꯥꯗꯤ ꯆꯥꯗ꯭ꯔꯦ꯫ ꯑꯗ ꯑꯩꯈꯣꯏꯅꯗꯤ ꯌꯨꯝꯁꯤꯗ, ꯂꯩꯀꯥꯏꯁꯤꯗ ꯂꯩꯕꯅꯤ, ꯃꯥꯒꯤ ꯑꯋꯥꯕꯗꯣ ꯈꯪꯉꯤ꯫ ꯑꯗꯨꯕꯨꯗꯤ ꯑꯩꯈꯣꯏꯅ ꯌꯦꯜꯂꯒ ꯃꯣꯏ ꯒꯣꯔꯃꯦꯟꯒꯤꯅ ꯁꯤ ꯂꯥꯛꯏ, ꯑꯗꯨꯕꯨ ꯑꯩꯈꯣꯏ ꯈꯔ ꯈꯔ ꯂꯩꯇ ꯂꯥꯏꯔꯁꯨ ꯌꯦꯟꯗꯕ ꯌꯥꯗꯦ, ꯃꯣꯏꯁꯨ ꯆꯥꯗ ꯌꯥꯗꯦ, ꯃꯌꯥꯝ ꯁꯤꯗꯤ ꯍꯤꯡꯃꯤꯟꯅꯕ ꯇꯥꯕꯅꯤ ꯍꯥꯏꯗꯅ ꯑꯩꯈꯣꯏꯅ ꯑꯗꯨꯝ ꯈꯪꯅ ꯏꯁꯥꯅꯀꯣ ꯑꯗꯨꯝ ꯇꯧꯖꯩ꯫ ꯑꯩꯈꯣꯏꯒꯤ ꯂꯥꯏꯔꯕ ꯏꯃꯨꯡ ꯍꯥꯏꯇꯥꯔꯦꯅꯦ, ꯂꯥꯏꯔꯕ ꯏꯃꯨꯡꯗ ꯑꯣꯏꯔꯒ ꯀꯥꯔꯗꯁꯨ ꯄꯥꯏꯗꯕ, ꯑꯗꯨ ꯆꯦꯡꯁꯨ ꯂꯧꯗꯕ ꯏꯃꯨꯡꯁꯨ ꯑꯗꯨꯝ ꯈꯔꯗꯤ ꯂꯩꯍꯧꯔꯤ꯫ ꯂꯩꯕꯗꯣ ꯃꯣꯏꯗ ꯑꯗꯨꯝ ꯄꯤ ꯍꯥꯏꯁꯤꯅꯦ ꯑꯩꯈꯣꯏꯅ꯫ ꯆꯦꯡꯗꯣ ꯃꯣꯏꯗꯤ ꯂꯧꯗꯦ, ꯐꯪꯗꯦꯅ ꯍꯥꯏ꯫ ꯃꯣꯏꯕꯣ? ꯐꯪꯗꯕꯁꯦ, ꯀꯥꯔꯗ ꯌꯥꯎꯗꯕ ꯑꯩꯈꯣꯏ ꯅꯨꯃꯤꯠ 5ꯅꯤꯁꯦ, 5ꯅꯤꯁꯤꯗꯤ ꯑꯩꯈꯣꯏ ꯀꯥꯔꯗꯀꯤ, ꯑꯩꯈꯣꯏꯒꯤ ꯔꯦꯁꯟ ꯀꯥꯔꯗ, ꯃꯁꯥ ꯃꯁꯥꯒꯤ ꯀꯥꯔꯗ ꯄꯥꯏꯕꯁꯤꯗꯤ ꯅꯨꯃꯤꯠ 5ꯅꯤꯁꯤ ꯃꯅꯨꯡꯗ ꯑꯩꯈꯣꯏ ꯐꯖꯅ ꯌꯦꯜꯂꯤ꯫ ꯑꯗꯨꯒꯤ ꯃꯇꯨꯡ ꯇꯥꯕꯗ ꯂꯧꯗꯕꯗꯣ, ꯑꯗꯨ ꯑꯩꯈꯣꯏꯁꯨ ꯅꯨꯃꯤꯠꯁꯦ ꯐꯤꯛꯁ ꯊꯝꯖꯩ, ꯅꯨꯃꯤꯠ 5ꯅꯤꯅ꯫ ꯃꯥꯡꯗꯁꯨ ꯀꯝꯃ꯭ꯌꯨꯅꯤꯇꯤ ꯍꯣꯜ ꯑꯃ ꯂꯩꯔꯦ, ꯂꯩꯀꯥꯏꯁꯤ ꯀꯝꯃ꯭ꯌꯨꯅꯤꯇꯤ ꯍꯣꯜ ꯉꯥꯛ ꯉꯥꯏꯔꯦ꯫ ꯂꯝꯕꯤ ꯐꯠꯇ꯭ꯔꯒꯁꯨ ꯀꯝꯃ꯭ꯌꯨꯅꯤꯇꯤ ꯍꯣꯜꯗꯤ ꯌꯥꯝ ꯁꯥꯔꯦ ꯍꯥꯏꯇꯥꯔꯦ ꯑꯆꯥꯟꯕꯤꯒꯩꯁꯦ꯫ ꯀꯣꯟꯊꯥ Youth and Students Development Organisation club ꯑꯃꯅꯤ꯫ ꯁꯤꯗ ꯄ꯭ꯔꯥꯏꯃꯥꯔꯤ ꯁ꯭ꯀꯨꯜ ꯑꯃ ꯂꯩꯔꯦ꯫ ꯁ꯭ꯀꯨꯜꯒꯤ ꯀꯟꯗꯤꯁꯟꯁꯤ ꯑꯣꯜꯃꯣꯁ ꯁ꯭ꯀꯨꯜꯁꯤ ꯐꯪꯁꯟ ꯇꯧꯗ꯭ꯔꯦ ꯍꯥꯏꯕꯒꯤ ꯃꯑꯣꯡꯅꯤ꯫ ꯃꯤꯔꯥꯡ ꯀꯥꯔ ꯂꯣꯏ ꯂꯩꯔꯦ꯫ ꯒꯦꯠꯁꯨ ꯑꯗꯨꯝ ꯁꯣ ꯂꯣꯜꯂꯤ꯫ ꯍꯧꯖꯤꯛ ꯑꯌꯨꯛꯀꯤ ꯄꯨꯡ 10 ꯇꯥꯔꯦ꯫ ꯅꯕꯦꯝꯕꯔꯒꯤ ꯇꯥꯔꯤꯛ 3, ꯂꯩꯕꯥꯛꯄꯣꯛꯄ ꯅꯨꯃꯤꯠꯀꯤ ꯑꯌꯨꯛꯀꯤ ꯄꯨꯡ 10 ꯇꯥꯕꯗ ꯁ꯭ꯀꯨꯜꯒꯤ ꯒꯦꯠ ꯍꯥꯡꯗ꯭ꯔꯤ꯫ ꯍꯧꯖꯤꯛ ꯁꯣ ꯂꯣꯜꯂꯒ ꯂꯩꯔꯤ꯫ ꯃꯔꯝꯗꯨꯅ ꯍꯥꯏꯔꯤꯕ ꯄ꯭ꯔꯥꯏꯃꯥꯔꯤ ꯁ꯭ꯀꯨꯜꯁꯤ ꯃꯊꯧ ꯇꯧꯗ꯭ꯔꯤ ꯍꯥꯏꯕꯅꯤ꯫ ꯑꯗꯨꯕꯨ ꯁ꯭ꯀꯨꯜꯁꯤꯒꯤ ꯑꯣꯖꯥꯗꯤ ꯑꯗꯨꯝ ꯂꯩꯔꯝꯒꯅꯤ꯫ ꯁꯥꯇ꯭ꯔ ꯂꯩꯇ꯭ꯔꯒꯁꯨ, ꯁ꯭ꯀꯨꯜꯁꯦ ꯍꯥꯡꯗ꯭ꯔꯒꯁꯨ, ꯂꯥꯏꯔꯤꯛ ꯇꯝꯗ꯭ꯔꯒꯁꯨ꯫ ꯃꯥꯡꯗ ꯁ꯭ꯀꯨꯜ ꯑꯃ ꯂꯩꯔꯦꯀꯣ, ꯄ꯭ꯔꯥꯏꯃꯥꯔꯤ ꯁ꯭ꯀꯨꯜ ꯍꯥꯏꯇꯥꯔꯦꯅꯦ꯫ ꯁꯤ ꯁ꯭ꯀꯨꯜꯁꯦ ꯍꯥꯡꯕ ꯃꯥꯟꯗ꯭ꯔꯦ꯫ ꯄꯨꯡ 10 ꯇꯥꯔꯦ ꯑꯌꯨꯛꯀꯤ, ꯉꯁꯤ ꯁꯨꯇꯤ ꯅꯨꯃꯤꯠꯁꯨ ꯅꯠꯇꯦ꯫ ꯃꯁꯤ ꯁ꯭ꯀꯨꯜꯁꯦ ꯃꯊꯧ ꯇꯧꯗ꯭ꯔꯕ ꯑꯗꯨꯝ ꯁꯨꯃꯥꯏꯅ ꯁꯨꯝ ꯂꯣꯜꯂ ꯂꯩꯔꯣ? ꯑꯁ, ꯑꯩꯈꯣꯏꯁꯤ ꯃꯊꯧꯗꯤ ꯀꯩꯅꯣ ꯈꯔꯕꯨꯗꯤ ꯑꯗꯨꯝ ꯇꯧꯕꯀꯣ, ꯃꯣꯏꯁꯦ ꯅꯤꯡꯁꯤꯡ ꯅꯤꯡꯁꯤꯡ ꯂꯥꯛꯄꯗꯧꯅ ꯇꯧꯔꯦ꯫ ꯁ꯭ꯀꯨꯜꯁꯦ ꯅꯤꯡꯁꯤꯡ ꯅꯤꯡꯁꯤꯡꯉꯒꯅ ꯍꯥꯡꯉꯦꯕ꯫ ꯑꯗꯒꯤ ꯀ꯭ꯂꯥꯁ ꯀꯌꯥꯐꯥꯎꯀ ꯂꯩꯕꯖꯥꯠꯅꯣ ꯁꯤꯕꯣ? 3 ꯐꯥꯎ ꯂꯩꯌꯦꯁꯨ ꯍꯥꯏ꯫ ꯑꯩꯈꯣꯏꯁꯨ ꯀꯩꯅꯣ ꯇꯧꯗ꯭ꯔꯦꯕ, ꯑꯉꯥꯡꯁꯤꯗꯩꯁꯤꯗ ꯆꯪꯉꯨꯗ꯭ꯔꯦꯕꯀꯣ꯫ ꯈꯥꯔꯤꯕ ꯐꯦꯟꯁꯤꯡꯁꯤꯗꯤ ꯕꯥꯔꯕ ꯋꯥꯌꯔꯅ ꯌꯥꯝꯅ ꯅꯧꯅ ꯈꯥꯈꯤꯕ ꯏꯀꯨꯏ ꯀꯨꯏꯗ꯭ꯔꯤꯕ ꯃꯥꯜꯂꯤ꯫ ꯌꯥꯝꯃꯕꯗ ꯃꯁꯤ ꯊꯥ 4-5ꯒꯤ ꯃꯃꯥꯡꯗ ꯅꯤꯡꯊꯤꯅ ꯈꯥꯈꯤꯕꯅꯤ꯫ ꯑꯗꯨꯒ ꯁꯨꯃꯥꯏꯅ ꯁꯝꯕꯜ ꯈꯥꯅꯤꯗꯤ ꯈꯪꯉꯒ ꯁ꯭ꯀꯨꯜꯁꯤꯗꯤ ꯃꯊꯧ ꯇꯧꯒꯅꯤ ꯍꯥꯏꯕꯒꯤ ꯋꯥꯈꯜ ꯂꯩꯇꯕꯁꯤꯃꯗꯤ ꯈꯤꯇꯪ ꯉꯛꯅꯤꯡꯉꯥꯏ ꯑꯣꯏ꯫ ꯑꯗ ꯏꯌꯥꯝꯕ ꯑꯃꯁꯨ ꯂꯩꯔꯦ, ꯏꯌꯥꯝꯕꯗ ꯋꯥꯔꯤ ꯁꯥꯖꯒꯦ꯫ ꯏꯌꯥꯝꯕ, ꯂꯩꯀꯥꯏꯁꯤ ꯀꯔꯝ ꯀꯔꯝ ꯄꯥꯟꯕꯤꯔꯤꯒꯦ? ꯂꯩꯀꯥꯏꯁꯤ ꯍꯧꯖꯤꯛ ꯇꯁꯦꯡꯅ ꯍꯥꯏꯔꯕꯗ ꯂꯩꯀꯥꯏꯁꯤꯒꯤꯗꯤ ꯌꯥꯝꯅ ꯐꯠꯇ꯭ꯔꯦ ꯁꯤꯆꯨꯋꯦꯁꯟꯁꯤ꯫ ꯉꯁꯥꯏꯒꯤ ꯂꯝꯕꯤ ꯊꯣꯡꯗꯒꯤ ꯀꯩꯗꯒꯤ ꯁ꯭ꯀꯨꯜ ꯂꯩꯔꯤꯕ ꯁ꯭ꯀꯨꯜꯁꯤꯒꯤ ꯑꯣꯖꯥꯁꯤꯡ ꯃꯌꯥꯝ, ꯑꯣꯖꯥꯗꯤ ꯇꯔꯦꯠ ꯅꯤꯄꯥꯜ ꯂꯩꯔꯒ ꯁꯥꯇ꯭ꯔꯗꯤ ꯑꯃ ꯐꯥꯎꯕ ꯂꯩꯇꯕ꯫ ꯑꯗꯨꯝ ꯂꯣꯜꯂ ꯂꯩꯔꯕ ꯁꯤꯕꯨ ꯍꯧꯖꯤꯛꯁꯨ ꯂꯣꯜꯂꯤ? ꯉꯔꯥꯡꯕꯨꯗꯤ ꯍꯥꯡꯉꯤ, ꯍꯧꯖꯤꯛꯇꯤ ꯇꯁꯦꯡꯅ ꯃꯣꯏ ꯀꯥꯔꯛꯄꯁꯨ ꯎꯗꯦ꯫ ꯉꯔꯥꯡ ꯑꯣꯖꯥ ꯑꯃ ꯀꯥꯔꯛꯑꯝꯃꯤ꯫ ꯁꯥꯇ꯭ꯔ ꯂꯩꯇ꯭ꯔꯕꯅꯤꯅ ꯀꯥꯔꯨꯕ ꯀꯩꯝ ꯀꯥꯟꯗ꯭ꯔꯦ? ꯂꯩꯇ꯭ꯔꯦ꯫ ꯑꯗꯨꯕꯨ ꯃꯥꯡꯗ ꯑꯩꯈꯣꯏꯒꯤ ꯔꯤꯖꯔꯚꯔ ꯍꯥꯏꯒꯗ꯭ꯔꯥ, ꯏꯁꯤꯡꯒꯤ, ꯏꯁꯤꯡꯁꯦ ꯄꯥꯊꯣꯛꯑꯒꯁꯨ ꯂꯩꯔꯤ꯫ ꯃꯁꯤ ꯊꯛꯅ ꯆꯥꯅꯕ ꯏꯁꯤꯡ ꯑꯣꯏꯗꯣꯏꯔꯣ ꯀꯩꯅꯣ ꯁꯤꯕꯣ? ꯃꯁꯤꯗꯤ ꯍꯣꯏ ꯊꯛꯅ ꯆꯥꯅꯕꯗꯤ ꯑꯣꯏꯔꯒ, ꯑꯗꯣ ꯍꯧꯖꯤꯛꯇꯤ ꯃꯅꯝꯁꯤ ꯅꯝꯊꯤꯕ ꯑꯃ ꯑꯣꯏꯕꯅꯤꯅ ꯆꯥꯕ ꯌꯥꯗꯦ꯫ ꯑꯗꯨꯅ ꯁꯤ ꯑꯩꯈꯣꯏ ꯃꯌꯥꯝꯒꯤ ꯂꯩꯀꯥꯏꯁꯤꯒꯤ ꯈꯣꯡꯍꯥꯝ ꯈꯨꯂꯥꯝꯕ ꯀꯩꯗꯧꯕ ꯏꯔꯨꯖꯕ ꯐꯤꯆꯥꯝꯕ ꯑꯣꯏꯅ ꯁꯤꯖꯤꯟꯅꯔꯦ꯫ ꯀꯥꯏꯗ ꯊꯥꯔꯛꯏ ꯏꯁꯤꯡꯅꯣ ꯁꯤꯕꯣ? ꯁꯤ ꯑꯩꯈꯣꯏ ꯂꯩꯅꯨꯡꯗꯒꯤ ꯑꯩꯈꯣꯏ ꯇ꯭ꯌꯨꯕ ꯋꯦꯜ, ꯀꯩꯅꯣ ꯍꯥꯏꯇꯥꯔꯦ, ꯍꯦꯜ ꯄꯝ ꯍꯥꯏꯇꯥꯔꯦ, ꯍꯨꯠꯆꯕꯅꯤ꯫ ꯑꯗꯨꯝ ꯅꯣꯡꯉꯥꯟꯕ ꯅꯨꯃꯤꯠ ꯇꯥꯕ ꯁꯨꯃꯥꯏꯅ ꯁꯨꯝ ꯇꯥ ꯂꯩꯕꯤꯔꯣ? ꯑꯗꯨꯝ ꯑꯁꯤ 24 ꯑꯋꯥꯔ ꯑꯗꯨꯝ ꯆꯦꯟꯗꯅ ꯂꯩꯖꯔꯦ꯫ ꯃꯅꯤꯡ ꯂꯝꯕꯤ ꯑꯥꯏꯚꯤꯑꯥꯔ ꯔꯣꯗꯁꯤꯗꯤ ꯆꯍꯤ 5 ꯆꯠꯀꯗꯕ ꯂꯝꯕꯤ ꯑꯁꯤ ꯀꯥꯕꯨꯛ ꯀꯥꯕꯨꯛ ꯇꯩꯁꯜꯂꯝꯃꯒ ꯍꯧꯈꯤꯕ ꯆꯍꯤꯗ ꯀꯥꯎ ꯀꯥꯎ ꯇꯩꯁꯜ ꯍꯧꯖꯤꯛꯇꯤ ꯆꯠꯄꯕꯨ ꯌꯥꯗ꯭ꯔꯦ꯫ ꯊꯥꯕ ꯃꯇꯝꯗ ꯅꯤꯡꯊꯤꯅ ꯊꯥꯍꯧꯗꯕꯅꯤꯅ ꯃꯃꯥꯡ ꯆꯍꯤꯗ ꯊꯥꯈꯤꯕ ꯀꯣꯏꯂꯥꯁꯅꯤ ꯃꯅꯤꯡ ꯂꯝꯕꯤꯒꯤꯁꯤ꯫ ꯑꯗꯨꯕꯨ ꯍꯥꯏꯔꯤꯕ ꯂꯝꯕꯤꯒꯤ ꯀꯟꯗꯤꯁꯟꯁꯤ ꯍꯧꯖꯤꯛ ꯄꯨꯡꯀꯥꯏ ꯀꯥꯏꯔ ꯂꯩꯔꯦ, ꯄꯣꯠꯍꯣꯜ ꯉꯥꯛꯇ ꯉꯥꯏꯔꯦ ꯍꯥꯏꯕꯒꯤ ꯋꯥꯐꯝꯅꯤ ꯐꯣꯡꯗꯣꯛꯄꯤꯔꯛꯏꯁꯤ꯫ ꯍꯧꯖꯤꯛ ꯆꯪꯉ ꯌꯦꯡꯉꯁꯤ ꯂꯝꯕꯤ ꯀꯟꯗꯤꯁꯟꯁꯤ ꯀꯃꯥꯏꯅ ꯇꯧꯔꯤꯒꯦ ꯁꯤ꯫ ꯑꯆꯥꯟꯕꯤꯒꯩꯒꯤ ꯂꯝꯕꯤ ꯑꯅꯤ ꯂꯩꯔꯤꯁꯤ ꯃꯃꯥꯡ ꯂꯝꯕꯤ ꯇꯨꯔꯦꯟ ꯃꯄꯥꯟꯒꯤ ꯂꯝꯕꯤ ꯑꯃ, ꯑꯗꯨꯒ ꯃꯅꯤꯡ ꯂꯝꯕꯤ ꯑꯩꯈꯣꯏ ꯈꯥꯕꯝ ꯇꯥꯕ ꯌꯥꯕ ꯂꯝꯕꯤꯅꯤ꯫ ꯑꯗꯨꯕꯨ ꯍꯥꯏꯔꯤꯕ ꯂꯝꯕꯤꯁꯤ ꯃꯃꯥꯡ ꯆꯍꯤꯗ ꯀꯣꯏꯂꯥꯁ ꯊꯥꯔꯝꯕ ꯇꯥꯔꯒꯁꯨ ꯀꯣꯏꯂꯥꯁꯁꯤ ꯇꯩꯔꯝꯕ ꯍꯥꯏꯇꯥꯔꯦ, ꯅꯤꯡꯊꯤꯅ ꯀ꯭ꯋꯥꯂꯤꯇꯤ ꯂꯩꯅ ꯊꯥꯅ ꯅꯤꯡꯊꯤꯖꯅ ꯁꯦꯝꯕꯤꯔꯝꯗꯕꯅꯤꯅ ꯍꯧꯖꯤꯛ ꯄꯨꯡꯀꯥꯏ ꯀꯥꯏꯔꯒ ꯂꯩꯔꯦ꯫ ꯂꯝꯕꯤꯁꯦ ꯑꯌꯥꯝꯕ ꯁꯔꯨꯛꯁꯤꯡ ꯀꯥꯏꯔ ꯀꯥꯏꯔꯒ ꯂꯩꯕ ꯉꯥꯛꯇꯅꯤ꯫ ꯃꯇꯥꯡ ꯁ꯭ꯋꯥꯏꯁꯤꯅ ꯂꯩꯀꯥꯏ ꯃꯤꯌꯥꯝꯅ ꯂꯝꯕꯤ ꯁꯦꯝꯕꯤ ꯇꯥꯔꯒꯗꯤ ꯆꯍꯤ 4-5 ꯆꯠꯄ ꯌꯥꯕ ꯃꯑꯣꯡꯗ ꯁꯦꯝꯕꯤꯌꯨ꯫ ꯍꯧꯖꯤꯛ ꯂꯩꯔꯤꯕ ꯀꯟꯗꯤꯁꯟꯁꯤ ꯂꯝꯕꯤꯁꯤ ꯌꯥꯝ ꯅꯨꯡꯉꯥꯏꯇ꯭ꯔꯦ ꯍꯥꯏꯕꯅꯤ꯫ ꯇꯧꯕ ꯑꯁꯤ ꯅꯔꯦꯒꯥꯒꯤ ꯕꯣꯔꯗꯀ ꯊꯤꯜꯍꯧꯔꯤꯁꯤꯗ ꯑꯩꯈꯣꯏ ꯅꯔꯦꯒꯥꯒꯤ ꯖꯣꯕ ꯀꯥꯔꯗꯀꯤ ꯊꯕꯛꯀꯁꯦ ꯑꯗꯨꯝ ꯇꯧꯕ ꯖꯥꯠꯂꯥ? ꯖꯣꯕ ꯀꯥꯔꯗꯀꯤ ꯊꯕꯛ ꯃꯄꯨꯡ ꯐꯥꯅ ꯐꯖꯅ ꯇꯧꯏ꯫ ꯆꯍꯤ ꯑꯃꯗ ꯅꯨꯃꯤꯠ ꯀꯌꯥꯅꯤꯒꯗꯤ ꯇꯧꯔꯝꯗꯧ ꯃꯥꯜꯂꯤ? ꯆꯍꯤ ꯑꯃꯗ ꯅꯨꯃꯤꯠ 165ꯅꯤ ꯍꯥꯏꯕ꯭ꯔꯥ, ꯅꯨꯃꯤꯠ 100ꯅꯤꯗꯤ ꯑꯗꯨꯝ ꯇꯧꯔꯦ꯫ ꯑꯗꯣ ꯍꯧꯖꯤꯛ ꯄꯥꯏꯈꯠꯄꯤꯔꯤꯕ ꯊꯕꯛꯁꯤꯁꯨ ꯑꯩꯈꯣꯏ ꯖꯣꯕ ꯀꯥꯔꯗꯀꯤ ꯊꯕꯛ ꯑꯣꯏꯗꯣꯏꯔꯣ? ꯅꯠꯇꯦ, ꯃꯁꯤꯗꯤ ꯀꯩꯅꯣꯅꯦ, ꯑꯩꯈꯣꯏꯒꯤ ꯖꯤꯂꯥ ꯄꯔꯤꯁꯠꯅ ꯃꯥꯒꯤ ꯈꯨꯠꯊꯥꯡꯗ ꯇꯧꯖꯕꯅꯤ, ꯎ ꯁꯦꯝꯕ꯫ ꯂꯝꯕꯤꯁꯤ ꯃꯃꯥꯡ ꯆꯍꯤꯗ ꯁꯦꯝꯈꯤ ꯃꯥꯅꯦ, ꯑꯗꯣ ꯑꯌꯥꯝꯕꯅ ꯀꯥꯏꯔ ꯀꯥꯏꯔ ꯂꯩꯔꯦ꯫ ꯃꯁꯤ ꯃꯇꯥꯡꯗ ꯀꯔꯤ ꯍꯥꯏꯕꯤꯅꯤꯡꯉꯤ? ꯑꯩꯈꯣꯏꯒꯤ ꯃꯥꯅ ꯍꯦꯚꯤ ꯑꯣꯏꯕ ꯄꯣꯠꯁꯦ ꯑꯁꯣꯝꯗ ꯆꯠꯄ ꯌꯥꯗ꯭ꯔꯕꯅꯤꯅ, ꯐꯣꯔꯦꯁ ꯗꯤꯄꯥꯔꯠꯃꯦꯟ ꯂꯩꯕꯅꯤꯅ, ꯁꯣꯝꯗ ꯃꯄꯨꯡ ꯐꯥꯅ ꯆꯠꯄꯅꯤꯅ ꯑꯩꯈꯣꯏ ꯂꯩꯀꯥꯏꯅ ꯀꯌꯥ ꯑꯃ ꯊꯤꯡꯕꯁꯨ ꯑꯩꯈꯣꯏ ꯃꯄꯨꯡ ꯐꯥꯅ ꯊꯤꯡꯅꯕꯁꯨ ꯀꯟꯅ ꯍꯣꯠꯅꯔꯤꯑꯕ ꯍꯧꯖꯤꯛꯁꯦ꯫ ꯑꯗꯨ ꯂꯝꯕꯤꯁꯤꯗꯤ, ꯍꯧꯖꯤꯛꯀꯥꯟꯒꯤ ꯂꯝꯕꯤꯁꯤꯗꯤ ꯀꯩ ꯍꯥꯏꯇꯥꯔꯦ, ꯑꯦꯅꯤ ꯂꯩꯀꯥꯏ ꯑꯣꯏꯖꯔꯒꯁꯨ, ꯑꯩꯈꯣꯏ ꯈꯥꯕꯝ ꯑꯆꯥꯟꯕꯤꯒꯩꯒꯤ ꯂꯝꯕꯤ ꯑꯣꯏꯔꯒꯁꯨ, ꯑꯇꯣꯞꯄ ꯂꯝꯕꯤ ꯑꯣꯏꯔꯒꯁꯨ, ꯒꯥꯔꯤ ꯑꯆꯧꯕ ꯍꯦꯚꯤ ꯒꯥꯔꯤꯁꯤꯗ ꯑꯗꯨꯝ ꯆꯠꯇꯧ ꯂꯩꯔꯕꯅꯦꯕ꯫ ꯑꯗꯨꯅ ꯑꯩꯈꯣꯏꯅ ꯍꯦꯚꯤ ꯒꯥꯔꯤ ꯊꯤꯡꯕꯒꯤ ꯋꯥꯐꯝꯁꯤꯃꯗꯤ ꯌꯥꯗꯧ ꯃꯥꯟꯗꯦ꯫ ꯑꯗꯣ ꯂꯝꯕꯤꯁꯤ ꯈꯤꯇꯪ ꯐꯖꯅ ꯁꯦꯝꯕꯗꯤ ꯌꯥꯗꯧ ꯃꯥꯜꯂꯤ꯫ ꯃꯁꯤ ꯑꯩꯈꯣꯏꯒꯤ ꯃꯊꯛ ꯊꯣꯡꯕꯁꯤꯗ ꯑꯩꯈꯣꯏꯒꯤ ꯍꯥꯏꯔꯒ ꯐꯖꯅ, ꯐꯖꯕ ꯃꯑꯣꯡꯗ ꯑꯩꯈꯣꯏ ꯁꯦꯝꯅꯕ ꯀꯟꯅ ꯍꯣꯠꯅꯅꯕ ꯍꯣꯠꯅꯖꯒꯦ ꯑꯩꯈꯣꯏ ꯄ꯭ꯔꯖꯥꯁꯤꯡꯁꯤꯅ꯫ ꯑꯗꯣ ꯑꯩꯈꯣꯏ ꯑꯇꯣꯞꯄ ꯂꯩꯀꯥꯏꯁꯤꯡꯒ ꯌꯦꯡꯅꯕ ꯃꯇꯝꯗ ꯑꯩꯈꯣꯏ ꯑꯆꯥꯟꯕꯤꯒꯩꯁꯤ ꯅꯤꯡꯊꯤꯅ ꯁꯦꯝꯒꯠ ꯁꯥꯒꯠꯄꯒꯤ, ꯆꯥꯎꯈꯠꯄꯒꯤ ꯂꯝꯗ ꯑꯗꯨꯝ ꯈꯔ ꯃꯈꯩꯗꯤ ꯐꯔꯦꯅ ꯂꯧꯕꯤꯕ꯭ꯔꯥ, ꯀꯔꯤ ꯍꯥꯏꯕꯤꯅꯤꯡꯉꯤ? ꯃꯁꯤ ꯑꯩꯈꯣꯏꯒꯤ ꯂꯩꯔꯤꯕ ꯖꯤꯂꯥ ꯄꯔꯤꯁꯠ ꯑꯗ꯭ꯌꯛꯁꯕꯨ ꯑꯣꯏꯕꯅꯤꯅ, ꯑꯩꯈꯣꯏꯒꯤ ꯂꯩꯔꯤꯕ ꯀꯥꯡꯕꯨ ꯑꯩꯈꯣꯏꯒꯤ ꯀꯩ ꯍꯥꯏꯇꯥꯔꯦ, ꯑꯗ꯭ꯌꯛꯁ ꯄ꯭ꯔꯙꯥꯟ ꯂꯩꯕꯅꯤꯅ, ꯃꯁꯤꯗꯤ ꯐꯖꯅ ꯑꯩꯈꯣꯏ ꯃꯄꯨꯡ ꯐꯥꯅ ꯐꯖꯅ ꯇꯧꯕꯤꯔꯛꯏ꯫ ꯃꯄꯨꯡ ꯐꯥꯅ ꯐꯖꯅ ꯇꯧꯔꯦ꯫ ꯂꯝꯕꯤ ꯈꯔ ꯀꯥꯏꯖꯕꯩ ꯋꯥꯅꯤ, ꯇꯨꯔꯦꯟ ꯃꯄꯥꯟꯒꯤ ꯂꯝꯕꯤ ꯁꯦꯝꯕꯤꯗꯕ ꯋꯥꯅꯤ, ꯑꯗꯨꯝ ꯐꯖꯅꯗꯤ ꯇꯧ꯫ ꯃꯁꯤ ꯑꯩꯈꯣꯏ ꯃꯁꯤꯃꯁꯨ ꯀꯟꯅ ꯍꯣꯠꯅꯖꯔꯤ꯫ ꯏꯁꯤꯡ ꯊꯛꯅꯕꯁꯨ ꯐꯪꯗꯕꯩ ꯋꯥꯅꯤ꯫ ꯏꯁꯤꯡ ꯊꯛꯅꯕꯁꯨ ꯑꯩꯈꯣꯏꯒꯤ ꯇꯨꯔꯦꯟꯗꯒꯤ ꯑꯗꯨꯝ ꯑꯩꯈꯣꯏ ꯂꯧ꯫ MLA ꯂꯩ, ꯄ꯭ꯔꯙꯥꯟ ꯂꯩ, ꯌꯥꯝ ꯐꯖꯅ ꯂꯩꯔꯦ꯫ ꯃꯔꯝ ꯑꯗꯨꯅ ꯏꯁꯤꯡꯁꯦ ꯑꯩꯈꯣꯏ ꯇꯨꯔꯦꯟꯗꯒꯤ ꯑꯗꯨꯝ ꯊꯛꯆꯔꯦ꯫ ꯁꯄ꯭ꯂꯥꯏ ꯏꯁꯤꯡꯗꯤ ꯐꯪꯈꯤꯗꯕ ꯆꯍꯤ 20ꯃꯨꯛ ꯐꯥꯔꯦ꯫ ꯑꯗꯣ ꯑꯅꯧꯕ ꯁꯥꯅꯕꯒꯤꯗꯃꯛꯇ ꯑꯋꯥꯡ ꯂꯩꯀꯥꯏꯔꯣꯝꯗ ꯑꯃꯗꯤ ꯁꯦꯝꯒꯠꯄ ꯍꯧꯔ ꯃꯥꯜꯂꯦ, ꯑꯗꯨꯁꯨ ꯁꯦꯡꯁꯟ ꯃꯈꯥ ꯇꯥꯅ ꯂꯥꯛꯇ꯭ꯔꯦ ꯍꯥꯏꯕꯗꯒꯤ ꯊꯕꯛ ꯂꯦꯞꯈ꯭ꯔꯦ ꯍꯥꯏꯅꯦ꯫ ꯏꯁꯤꯡꯒꯤ ꯑꯁꯤ ꯂꯦꯞꯇꯤ ꯂꯦꯞꯈ꯭ꯔꯕꯅꯦ, ꯁꯥꯗꯤ ꯁꯥꯔꯒ꯫ ꯑꯗꯨ ꯏꯁꯤꯡꯁꯦ ꯅꯣꯡꯃ ꯅꯠꯇ꯭ꯔ ꯅꯣꯡꯃꯗꯤ ꯐꯪꯈꯤꯅꯤ꯫ ꯐꯪꯗꯤ ꯐꯪꯉꯛꯀꯅꯤ꯫ ꯍꯧꯖꯤꯛꯀꯤꯗꯤ ꯇꯨꯔꯦꯟꯗꯒꯤ ꯑꯗꯨꯝ ꯐꯪ ꯂꯩꯔꯦ ꯑꯩꯈꯣꯏꯗꯤ꯫ ꯍꯧꯖꯤꯛꯀꯤ ꯑꯣꯏꯅꯗꯤ ꯇꯨꯔꯦꯟꯗꯒꯤ ꯏꯁꯤꯡꯁꯦ ꯂꯦꯞꯇꯅ ꯐꯪꯉꯤ, ꯑꯗꯨꯕꯨ ꯅꯣꯡꯃ ꯅꯠꯇ꯭ꯔꯒ ꯅꯣꯡꯃꯗꯤ ꯋꯥꯇꯔ ꯁꯄ꯭ꯂꯥꯏꯒꯤ ꯄꯣꯔꯇꯦꯕꯜ ꯗ꯭ꯔꯤꯡꯀꯤꯡ ꯋꯥꯇꯔꯁꯦ ꯂꯥꯛꯈꯤꯅꯤ ꯍꯥꯏꯕꯒꯤ ꯑꯆꯦꯠꯄ ꯊꯥꯖꯕ ꯑꯃꯒ ꯂꯣꯏꯅꯅ ꯂꯩꯀꯥꯏꯒꯤ ꯃꯤꯌꯥꯝꯅ ꯏꯁꯥ ꯏꯁꯥꯒꯤ ꯊꯕꯛꯇ ꯐꯣꯀꯁ ꯇꯧꯔꯒ ꯊꯕꯛ ꯑꯗꯨꯝ ꯇꯧꯅꯔꯤ ꯏꯁꯥ ꯏꯁꯥꯒꯤ꯫ ꯑꯁꯨꯝꯅ ꯑꯩꯈꯣꯏ ꯒꯚꯔꯟꯃꯦꯟꯠꯅꯁꯨ ꯏꯁꯥ ꯏꯁꯥꯒꯤ ꯊꯕꯛ ꯇꯧꯕꯤꯔꯛ ꯇꯥꯔꯒꯗꯤ ꯂꯩꯀꯥꯏꯁꯤꯗ ꯑꯋꯥꯠꯄꯁꯤ ꯃꯔꯨꯑꯣꯏꯅ ꯂꯝꯕꯤ ꯊꯣꯡ, ꯏꯁꯤꯡ ꯃꯥꯏꯁꯤꯡꯗ ꯂꯩꯔꯣꯏꯗꯧꯕꯅꯤ꯫ ꯑꯩꯈꯣꯏ ꯃꯅꯤꯡ ꯂꯝꯕꯤ ꯍꯥꯏꯇꯥꯔꯦ, ꯗꯨꯀꯥꯟꯁꯤꯒꯤꯗꯤ ꯍꯦꯛ ꯈꯣꯡꯀꯥꯞ 10ꯃꯨꯛ ꯆꯠꯂ ꯂꯩꯔꯦ꯫ ꯃꯁꯤ ꯂꯝꯕꯤꯁꯦ ꯃꯃꯥꯡ ꯆꯍꯤꯗ ꯀꯣꯏꯂꯥꯁ ꯊꯥꯈꯤꯕꯅꯦ ꯍꯥꯏꯔꯦ, ꯍꯧꯖꯤꯛꯇꯤ ꯂꯣꯏ ꯀꯥꯏꯔꯒꯁꯨ ꯂꯩꯔꯦ꯫ ꯂꯝꯕꯤꯁꯤ ꯀꯔꯝꯕ ꯃꯑꯣꯡꯗ ꯁꯦꯝꯍꯟꯅꯤꯡꯉꯤ? ꯍꯥꯟꯅ ꯁꯦꯝꯈꯤꯕ ꯃꯑꯣꯡꯁꯤꯒ ꯁꯤꯖꯤꯟꯅꯔꯤꯕ ꯆꯠꯂꯤꯕꯁꯤꯅ ꯍꯦꯟꯕ ꯍꯥꯏꯇꯥꯔꯦ꯫ ꯈꯔ ꯂꯝꯕꯤꯁꯤ ꯀꯥꯏꯗꯅꯕꯒꯤꯗꯃꯛꯇ ꯑꯩꯈꯣꯏ ꯆꯠꯄ ꯂꯦꯞꯄ ꯇꯥꯔꯤꯕ꯭ꯔꯥ? ꯅꯠꯇꯦ, ꯈꯔ ꯄꯥꯛꯊꯣꯛ ꯆꯥꯎꯊꯣꯛꯅ ꯁꯦꯝꯃꯦꯗꯅ, ꯑꯗꯨꯒ ꯕꯣꯂꯔ ꯇꯧꯗꯅ ꯌꯥꯝ ꯃꯑꯣꯡ ꯇꯥꯅ ꯑꯗꯨ ꯁꯦꯝꯃꯀꯥꯟꯗ꯫ ꯁꯦꯝ ꯇꯥꯔꯒꯗꯤ ꯅꯤꯡꯊꯤꯅ ꯆꯍꯤ 4-5 ꯆꯠꯄꯒꯤ ꯃꯑꯣꯡꯗ ꯁꯦꯝꯕꯤꯔꯕ? ꯑꯗꯨ ꯑꯩꯈꯣꯏꯒꯤ ꯇꯨꯔꯦꯟ ꯃꯄꯥꯟꯒꯤ ꯂꯝꯕꯤꯁꯤꯗꯤ ꯃꯁꯤ ꯁꯦꯝꯗ꯭ꯔꯁꯨ ꯌꯥꯔꯖꯥꯠꯂꯥ? ꯃꯁꯤꯅ ꯃꯔꯨ ꯑꯣꯏꯕꯅꯤ꯫ ꯃꯁꯤꯅ ꯍꯦꯟꯅ ꯃꯔꯨ ꯑꯣꯏꯔꯤꯅꯦ꯫ ꯃꯁꯤꯗ ꯇꯣꯔꯕꯥꯟꯒꯤ ꯂꯝꯕꯤꯁꯦ ꯐꯖꯅ ꯁꯦꯝꯗꯕ ꯇꯥꯔꯗꯤ ꯑꯩꯈꯣꯏꯒꯤ ꯃꯅꯤꯄꯨꯔ ꯄꯨꯝꯕꯒꯤ ꯑꯣꯏꯅ ꯑꯁꯣꯏꯕ ꯀꯌꯥ ꯂꯥꯛꯀꯗꯣꯏꯅꯤ꯫ ꯑꯩꯈꯣꯏ ꯏꯌꯥꯝꯕ ꯑꯃ ꯅꯥꯄꯤ ꯐꯥꯜꯂꯨꯔ ꯍꯜꯂꯛꯄ ꯃꯥꯜꯂꯦ꯫ ꯏꯌꯥꯝꯕ, ꯈꯤꯇꯪ ꯋꯥꯔꯤ ꯁꯥꯖꯍꯧꯒꯦꯀꯣ꯫ ꯀꯥꯏ ꯆꯠꯄꯤꯔꯨꯕꯅꯣ? ꯁꯖꯤꯛ ꯐꯥꯜꯂꯨꯕꯅꯤ꯫ ꯁꯖꯤꯛ ꯐꯥꯜꯂꯨꯕꯅꯦꯕ꯫ ꯁꯟꯒꯤꯔꯣ? ꯁꯟꯒꯤꯅꯤ꯫ ꯑꯣ, ꯑꯗꯣ ꯁꯟ ꯀꯌꯥꯃꯨꯛ ꯂꯣꯏꯕꯤꯒꯦ? ꯁꯟ ꯃꯔꯤ ꯂꯣꯏꯔꯤ꯫ ꯃꯔꯤ ꯂꯣꯏꯌꯦꯕ꯫ ꯑꯩꯈꯣꯏ ꯀꯩꯅꯣꯁꯦ, ꯑꯆꯥꯟꯕꯤꯈꯩꯁꯦ ꯆꯥꯎꯈꯠ ꯊꯧꯔꯥꯡꯒꯤ ꯂꯝꯕꯤꯗ ꯏꯁꯤꯡ ꯃꯥꯏꯁꯤꯡ ꯂꯝꯕꯤ ꯊꯣꯡꯗ ꯀꯃꯥꯏꯅ ꯇꯧꯔꯤ ꯈꯟꯕꯤꯒꯦ? ꯆꯥꯎꯈꯠꯄꯗꯤ ꯌꯥꯝ ꯆꯥꯎꯈꯠꯂꯦ, ꯆꯤꯟꯗ, ꯊꯕꯛꯇꯗꯤ ꯁꯨꯡꯌꯥ ꯌꯥꯗ꯭ꯔꯤ꯫ ꯌꯥꯝ ꯆꯥꯎꯈꯠꯂꯦꯕ꯫ ꯑꯗꯣ ꯑꯩꯈꯣꯏ ꯂꯝꯕꯤꯁꯦ ꯃꯃꯥꯡ ꯆꯍꯤ ꯁꯦꯝꯈꯤꯕꯅꯦ ꯍꯥꯏꯌꯦ, ꯑꯩꯈꯣꯏ ꯏꯌꯥꯝꯕ ꯂꯥꯛꯄꯤꯔꯤ ꯂꯝꯕꯤꯁꯦ꯫ ꯁꯤ ꯀꯟꯗꯤꯁꯟꯁꯤꯕꯨ ꯃꯃꯥꯡ ꯆꯍꯤꯗ ꯁꯦꯝꯈꯤꯕ ꯃꯥꯜꯂꯤꯕꯣ? ꯁꯤꯗꯤ ꯁꯟ ꯍꯅꯨꯕꯤ, ꯃꯤ ꯍꯅꯨꯕꯤ ꯃꯃꯥꯏꯗ ꯄꯥꯎꯗꯔ ꯇꯩꯕ ꯍꯥꯏꯗꯨꯅꯤꯗ, ꯁꯤꯒꯤ ꯀꯣꯏꯂꯥ ꯈꯨꯊꯥꯁꯤꯗꯤ꯫ ꯑꯗꯣ ꯑꯩꯈꯣꯏ ꯇꯨꯔꯦꯟ ꯃꯄꯥꯟ ꯂꯝꯕꯤꯁꯤꯗꯤ? ꯇꯨꯔꯦꯟ ꯃꯄꯥꯟ ꯂꯝꯕꯤꯁꯤꯁꯨ ꯑꯗꯨꯝ ꯅꯃꯥꯗ ꯑꯣꯏꯅ ꯁꯦꯝꯕꯅꯦ, ꯊꯤꯀꯥꯒꯤ ꯃꯟꯇ꯭ꯔꯤꯒꯤ ꯄꯩꯁꯥ ꯂꯧꯊꯣꯛꯅꯕꯒꯤꯗꯃꯛꯇ꯫ ꯇꯨꯔꯦꯜ ꯃꯄꯥꯟꯁꯦ ꯑꯗꯨꯝ ꯂꯣꯏꯅ ꯁꯦꯝꯅꯔꯝꯃꯤꯅ, ꯂꯝꯕꯤ ꯂꯩꯇꯕꯅꯤꯅ꯫ ꯑꯩꯈꯣꯏ ꯍꯥꯟꯅ ꯔꯤꯚꯔ ꯕꯟ ꯂꯩꯔꯝꯕꯁꯦ, ꯁꯤꯗꯒꯤ ꯃꯅꯨꯡꯗ ꯍꯤꯡꯒꯣꯜ ꯀꯠꯊꯣꯛꯅꯔꯒ ꯁꯦꯝꯃꯛꯄ ꯂꯝꯕꯤꯅꯤ꯫ ꯆꯠꯂꯤꯕ ꯂꯝꯕꯤꯁꯦ ꯑꯩꯈꯣꯏꯒꯤ ꯑꯆꯥꯟꯕꯤꯈꯩꯒꯤ ꯃꯅꯤꯡ ꯂꯝꯕꯤ, ꯃꯃꯤꯡ ꯁꯦꯒꯥ ꯀꯥꯏꯅ ꯐꯥꯎꯔꯕ ꯀꯣꯏꯂꯥꯁ ꯊꯥꯕꯤꯕꯒꯤꯀꯣ, ꯌꯥꯝ ꯅꯨꯡꯉꯥꯏꯅ ꯍꯥꯏꯔꯤꯕ ꯂꯝꯕꯤꯁꯤꯅꯦ꯫ ꯑꯗꯨꯕꯨ ꯍꯧꯖꯤꯛ ꯊꯧꯔ ꯆꯠꯄ ꯃꯇꯝꯁꯤ ꯃꯁꯤꯁꯨ ꯍꯥꯏꯋꯦꯒꯤ ꯇꯥꯏꯞꯇ ꯍꯥꯏꯔ ꯍꯥꯏꯔ ꯆꯠꯂ ꯂꯩꯔꯦ꯫ ꯀꯔꯤ ꯍꯥꯏꯕꯤꯅꯤꯡꯉꯤ? ꯑꯆꯨꯝꯕꯅꯤ꯫ ꯚꯣꯠ ꯃꯇꯝꯗꯪꯅ ꯑꯣꯏꯅ ꯁꯦꯝꯕ ꯑꯣꯏ ꯇꯧꯕ, ꯚꯣꯠ ꯂꯣꯏꯔꯒꯗꯤ ꯁꯨꯡꯁꯦꯝ ꯁꯦꯝꯕꯤꯗꯕ ꯍꯥꯏꯇꯥꯔꯦ꯫ ꯁꯦꯝꯕꯁꯦ ꯈꯔꯕꯨꯗꯤ ꯇꯧꯔꯦ, ꯑꯗꯣ ꯐꯠꯁꯨ ꯐꯠꯇ꯭ꯔꯦ, ꯆꯠꯄꯁꯦ ꯍꯦꯟꯃꯟꯈꯤꯕ ꯍꯥꯏꯇꯥꯔꯦꯅꯦ꯫ ꯑꯗꯨꯒ ꯑꯗꯒꯤ ꯆꯠꯄ ꯇꯣꯛꯑꯒꯗꯤ ꯂꯝꯕꯤꯁꯦ ꯐꯔꯛꯇꯣꯏ ꯖꯥꯠꯂꯥ? ꯑꯗꯨꯁꯨ ꯌꯥꯔꯣꯏꯅꯦ, ꯂꯝꯕꯤꯅꯤ ꯆꯠꯀꯗꯕꯅꯤꯅ꯫ ꯑꯗꯨ ꯑꯩꯈꯣꯏꯁꯦ ꯑꯃꯨꯛ ꯈꯔ ꯃꯔꯨ ꯑꯣꯏꯅ ꯑꯃꯨꯛ ꯐꯖꯅ ꯁꯦꯝꯕ ꯑꯃ ꯗꯔꯀꯥꯔ ꯑꯣꯏ꯫ ꯑꯩꯈꯣꯏ ꯏꯁꯤꯡꯒꯤ ꯃꯇꯥꯡꯗ ꯀꯔꯤ ꯍꯥꯏꯕꯤꯅꯤꯡꯉꯤ? ꯏꯁꯤꯡꯗꯤ ꯍꯧꯖꯤꯛꯐꯥꯎꯗꯤ ꯈꯔ ꯑꯗꯨꯝ ꯇꯣꯇꯤꯒꯤ ꯀꯩꯒꯤ ꯄꯥꯏꯞ ꯀꯩꯒꯤ ꯏꯁꯤꯡ ꯊꯛꯄꯗꯤ ꯈꯔꯗꯤ ꯐꯪꯗ꯭ꯔꯤ꯫ ꯁꯥꯒꯠꯄ ꯈꯣꯠꯄꯗꯤ ꯇꯧꯔꯤꯑꯅ ꯍꯥꯏ, ꯑꯗꯣ ꯑꯗꯨꯃꯛꯇꯤ ꯐꯪꯗ꯭ꯔꯤ ꯈꯨꯗꯣꯡꯆꯥꯕ꯫ ꯀꯔꯝ ꯀꯥꯟꯗꯒ ꯐꯪꯉꯛꯇꯧ ꯃꯥꯟꯒꯦ ꯏꯁꯤꯡꯁꯦ? ꯈꯪꯗꯦ, ꯇꯝꯕ ꯉꯝꯗꯦ, ꯃꯁꯤ ꯈꯔ ꯀꯨꯏꯒꯗꯧ ꯃꯥꯜꯂꯦ꯫ ꯇꯝꯕ ꯉꯝꯗꯦ꯫ ꯋꯥꯇꯔ ꯁꯄ꯭ꯂꯥꯏꯒꯤ ꯏꯁꯤꯡꯁꯤ ꯑꯩꯈꯣꯏꯒꯤ ꯀꯨꯝꯒꯤ ꯅꯣꯡꯒ ꯆꯞ ꯃꯥꯟꯅꯔꯦ꯫ ꯅꯣꯡ ꯆꯨꯔꯛꯇ꯭ꯔꯤ ꯐꯥꯎꯗꯤ ꯏꯁꯤꯡ ꯂꯥꯛꯇꯕ ꯑꯗꯨꯃꯥꯏꯅ ꯑꯩꯈꯣꯏꯒꯤ ꯃꯣꯟꯁꯨꯟ ꯉꯥꯏꯕꯒꯤ ꯃꯑꯣꯡꯗ ꯑꯩꯈꯣꯏꯒꯤ ꯑꯆꯥꯟꯕꯤꯒꯩꯒꯤ ꯃꯤꯌꯥꯝꯅꯁꯨ ꯃꯐꯝ ꯑꯁꯤꯗꯩꯗ ꯄꯣꯔꯇꯦꯕꯜ ꯗ꯭ꯔꯤꯡꯀꯤꯡ ꯋꯥꯇꯔ, ꯑꯩꯈꯣꯏꯒꯤ ꯋꯥꯇꯔ ꯁꯄ꯭ꯂꯥꯏꯒꯤ ꯏꯁꯤꯡꯁꯤ ꯅꯣꯡꯃ ꯅꯠꯇ꯭ꯔꯒ ꯅꯣꯡꯃꯗꯤ ꯁꯣꯏꯗꯅ ꯑꯩꯈꯣꯏꯒꯤ ꯃꯣꯟꯁꯨꯟ ꯂꯥꯛꯄ ꯑꯗꯨꯒꯨꯝꯅ ꯑꯩꯈꯣꯏ ꯂꯥꯛꯑꯒ ꯃꯐꯝ ꯑꯁꯤꯗ ꯏꯁꯤꯡꯁꯦ ꯐꯪꯒꯅꯤ ꯍꯥꯏꯕꯒꯤ ꯊꯥꯖꯕ ꯑꯃꯗꯤ ꯊꯝꯂꯤ꯫ ꯑꯩꯈꯣꯏ ꯏꯌꯥꯝꯕ ꯑꯃꯁꯨ ꯂꯩꯔꯦ, ꯏꯌꯥꯝꯕꯗꯁꯨ ꯋꯥꯔꯤ ꯁꯥꯖꯒꯦ꯫ ꯏꯌꯥꯝꯕ, ꯑꯩꯈꯣꯏ ꯑꯆꯥꯟꯕꯤꯒꯩꯁꯦ ꯀꯔꯝ ꯀꯔꯝ ꯄꯥꯜꯂꯤꯒꯦ? ꯑꯆꯥꯟꯕꯤꯒꯩꯁꯦ ꯈꯪꯗꯦꯗ, ꯅꯨꯡꯉꯥꯏꯁꯨ ꯅꯨꯡꯉꯥꯏ ꯍꯥꯏꯗꯨ꯫ ꯑꯩꯈꯣꯏꯒꯤ ꯄ꯭ꯔꯤꯄꯦꯗꯁꯦ ꯎꯕ ꯍꯧꯔꯦ, ꯄ꯭ꯔꯤꯄꯦꯗꯀꯤ ꯂꯥꯏꯟꯁꯦ ꯁ꯭ꯋꯥꯏꯗ ꯇꯤꯡꯕ ꯍꯧꯔꯦ꯫ ꯃꯁꯤ ꯁ꯭ꯇꯥꯏꯜꯒꯤ ꯑꯣꯏꯅ ꯇꯤꯡꯉꯤ ꯖꯥꯠꯂꯥ, ꯇꯁꯦꯡꯅ ꯃꯩ ꯄꯤꯕ ꯍꯧꯔ ꯖꯥꯠꯂꯥ? ꯃꯁꯤ ꯍꯧꯖꯤꯛꯃꯛꯀꯤꯗꯤ ꯍꯣꯏ, ꯌꯧꯔꯛꯑꯅꯤꯗꯤ ꯍꯥꯏ, ꯑꯗꯨꯕꯨ ꯀꯔꯝ ꯀꯥꯟꯗ ꯁꯤꯅ ꯊꯕꯛ ꯑꯣꯏꯅ ꯑꯣꯟꯊꯣꯔꯛꯀꯗꯣꯏꯅꯣ ꯍꯥꯏꯕꯗꯨꯗꯤ ꯍꯥꯏꯕ ꯉꯝꯗ꯭ꯔꯤ ꯍꯥꯏꯇꯥꯔꯦ꯫ ꯑꯗꯨꯒ ꯂꯝꯕꯤꯁꯤꯗ ꯑꯩꯈꯣꯏ ꯆꯦꯛꯀꯣꯟꯒꯨꯝꯕꯁꯨ ꯑꯃ ꯂꯩ ꯃꯥꯅ ꯃꯅꯨꯡꯗ ꯆꯪꯉꯒ꯫ ꯆꯦꯛꯀꯣꯟ ꯂꯩꯁꯜꯂꯦ꯫ ꯑꯗꯨꯅ ꯑꯣꯏꯗꯣꯏꯔꯥ ꯁꯤꯒꯤ ꯃꯅꯤꯡ ꯂꯝꯕꯤꯁꯦ ꯀꯣꯏꯂꯥꯁ ꯊꯥꯔꯒꯁꯨ ꯀꯥꯏꯔ ꯀꯥꯏꯔ ꯒꯥꯔꯤ ꯌꯥꯝ ꯇꯣꯏ ꯇꯣꯏ ꯆꯠꯄꯗꯒꯤ, ꯒꯥꯔꯤ ꯑꯔꯨꯝ ꯑꯔꯨꯝꯕ ꯆꯠꯄꯗꯒꯤ ꯂꯝꯕꯤꯁꯤ ꯌꯥꯔꯛꯇꯕꯅꯤ ꯍꯥꯏ꯫ ꯃꯔꯝ ꯑꯗꯨꯅ ꯂꯝꯕꯤꯁꯤꯗ ꯃꯌꯥꯝꯁꯦ ꯒꯥꯔꯤ ꯊꯧꯗ ꯇꯥꯔꯒꯗꯤ ꯂꯝꯕꯤꯁꯦ ꯑꯗꯨꯝ ꯐꯅꯤ ꯍꯥꯏꯕꯒꯤ ꯋꯥꯐꯝꯅꯤ꯫ ꯀꯔꯤ ꯍꯥꯏꯕꯤꯅꯤꯡꯉꯤ? ꯑꯣ, ꯑꯗꯨꯗꯤ ꯂꯝꯕꯤꯁꯤꯗꯤ ꯁꯦꯝꯃꯒꯗꯤ ꯒꯥꯔꯤꯁꯦ ꯃꯁꯥ ꯆꯠꯄ ꯇꯥꯕꯅꯦꯕ꯫ ꯁꯦꯝꯗ꯭ꯔꯒꯗꯤ ꯑꯩꯈꯣꯏꯅ ꯈꯣꯡ ꯂꯝꯕꯤꯒꯤ ꯈꯛ ꯑꯣꯏꯔꯒꯗꯤ ꯀꯣꯏꯂꯥ ꯊꯥꯗ꯭ꯔꯁꯨ ꯌꯥꯏ, ꯇꯁꯦꯡꯅ ꯑꯃꯔꯣꯝꯗ ꯍꯥꯏꯔꯒꯗꯤ꯫ ꯑꯗꯨ ꯂꯝꯕꯤꯁꯤ ꯃꯌꯥꯝ ꯒꯥꯔꯤ ꯆꯠꯅꯕ ꯍꯥꯏꯅ ꯊꯥꯔꯤꯕꯅꯦꯕ꯫ ꯑꯗꯨ ꯃꯁꯤ ꯈꯤꯇꯪ ꯁꯤꯗ ꯃꯑꯣꯡ ꯇꯥꯅ ꯊꯝꯕꯤꯒꯦ ꯍꯥꯏ ꯇꯥꯔꯗꯤ ꯀ꯭ꯋꯥꯂꯤꯇꯤ ꯃꯦꯟꯇꯦꯟ ꯇꯧꯅ ꯈꯤꯇꯪ ꯃꯑꯣꯡ ꯇꯥꯅ ꯁꯦꯝꯕꯤꯕ ꯑꯃ ꯗꯔꯀꯥꯔ ꯂꯩ ꯈꯜꯂꯦ ꯑꯩꯒꯤ ꯃꯣꯠꯇꯗꯤ꯫ ꯂꯩꯀꯥꯏꯒꯤ ꯋꯥꯀꯠ꯫ ꯄꯥꯕꯨꯡꯗ ꯋꯥꯔꯤ ꯁꯥꯖꯒꯦ꯫ ꯄꯥꯕꯨꯡ, ꯑꯩꯈꯣꯏꯒꯤ ꯏꯁꯤꯡꯁꯦ, ꯋꯥꯇꯔ ꯁꯄ꯭ꯂꯥꯏꯒꯤ ꯏꯁꯤꯡꯁꯦ ꯆꯍꯤ 20ꯃꯨꯛꯀꯤ ꯃꯃꯥꯡꯗꯗꯤ ꯑꯩꯈꯣꯏꯒꯤ ꯍꯩꯉꯥꯡ ꯆꯤꯡꯗ ꯂꯩꯕ ꯁꯄ꯭ꯂꯥꯏꯗꯒꯤ ꯏꯁꯤꯡ ꯄꯤꯔꯝꯃꯦ ꯍꯥꯏ꯫ ꯑꯗꯨꯁꯨ ꯍꯧꯖꯤꯛꯇꯤ ꯌꯥꯗ꯭ꯔꯃꯤꯅ ꯏꯁꯤꯡ ꯐꯪꯈꯤꯗꯕꯁꯦ ꯆꯍꯤ 20ꯃꯨꯛ ꯐꯥꯖꯤꯜꯂꯛꯑꯦ꯫ ꯑꯅꯧꯕ ꯁꯄ꯭ꯂꯥꯏ ꯑꯃ ꯁꯥꯕ ꯍꯧꯔꯦ, ꯑꯥꯗ ꯑꯩꯈꯣꯏꯒꯤ ꯀ꯭ꯂꯕ ꯃꯅꯥꯛꯁꯤꯗ ꯑꯃ ꯁꯥꯏ ꯍꯥꯏ, ꯃꯗꯨꯁꯨ ꯁꯥꯕꯗꯣ ꯂꯣꯏꯁꯤꯟꯗ꯭ꯔ ꯃꯥꯜꯂꯦ꯫ ꯃꯁꯤ ꯀꯔꯝ ꯀꯥꯟꯗꯒ ꯂꯣꯏꯁꯤꯜꯂꯒ ꯑꯆꯥꯟꯕꯤꯒꯩꯁꯤ ꯋꯥꯇꯔ ꯁꯄ꯭ꯂꯥꯏꯒꯤ ꯏꯁꯤꯡ ꯐꯪꯅꯤ ꯈꯟꯕꯤꯒꯦ? ꯃꯁꯤ ꯑꯩꯒꯤ ꯃꯣꯠꯇꯗꯤ ꯃꯣꯏꯅ ꯂꯣꯏꯁꯤꯟꯕꯤꯗ꯭ꯔꯕꯅꯤꯅ ꯊꯥꯖꯕꯒꯤ ꯋꯥꯡꯃꯗ ꯂꯩꯔꯦꯅ ꯈꯜꯂꯦ꯫ ꯑꯗꯨꯕꯨ ꯑꯆꯥꯟꯕꯤꯒꯩꯁꯤꯗ ꯀꯔꯤ ꯀꯔꯤꯗꯤ ꯁꯥꯐꯔꯦ ꯅꯨꯡꯉꯥꯏꯔꯦ ꯈꯟꯕꯤꯒꯦ? ꯑꯆꯥꯟꯕꯤꯒꯩꯗ ꯁꯥꯐꯔꯤꯁꯦ ꯑꯩꯗꯤ ꯍꯥꯏꯅꯤꯡꯉꯥꯏ ꯂꯩꯇꯅ ꯌꯥꯗ꯭ꯔꯦꯅ, ꯇꯣꯇꯦꯜꯂꯤ ꯌꯥꯗ꯭ꯔꯦꯅ ꯂꯧꯔꯦ꯫ ꯇꯣꯇꯦꯜꯂꯤ ꯌꯥꯗ꯭ꯔꯦꯅ ꯂꯧꯔꯦ꯫ ꯄꯥꯕꯨꯡꯒꯤꯗꯤ ꯀꯔꯤ ꯃꯣꯠ ꯂꯩꯕꯤ? ꯑꯆꯥꯟꯕꯤꯒꯩꯒꯤ ꯁꯤꯃꯗꯤ ꯁꯥꯐꯔꯦ ꯅꯨꯡꯉꯥꯏꯔꯦꯁꯦ ꯀꯩꯅꯣ? ꯅꯨꯡꯉꯥꯏꯔꯦ ꯍꯥꯏꯕ ꯄꯣꯠꯁꯤꯃꯗꯤ ꯂꯩꯇ꯭ꯔꯦ꯫ ꯑꯗꯨꯒ ꯍꯧꯖꯤꯛꯁꯦ ꯃꯈꯣꯏꯅ ꯄ꯭ꯔꯤꯄꯦꯗ ꯃꯩꯒꯤ ꯃꯔꯝꯗ ꯍꯥꯏꯔꯒꯅ ꯂꯥꯏꯟꯗꯤ ꯇꯤꯡꯕꯤꯔꯦ, ꯑꯗꯨꯕꯨ ꯑꯩꯈꯣꯏ ꯈꯨꯂꯣꯡ ꯃꯥꯌꯣꯛꯅꯕ ꯍꯥꯏꯇꯥꯔꯒꯅ ꯂꯨꯋꯥꯡ ꯁꯤꯃꯝ ꯂꯣꯝꯗꯗꯤ ꯄ꯭ꯔꯤꯄꯦꯗ ꯁꯤꯁꯇꯦꯝꯁꯦ ꯌꯨꯝ ꯈꯨꯗꯤꯡꯒꯤ ꯆꯠꯅꯔꯕꯅꯤꯅ ꯑꯗꯣ ꯃꯈꯣꯏꯒꯤꯗꯤ ꯃꯩꯁꯦ ꯌꯨꯝ ꯑꯃꯒꯤ ꯃꯈꯣꯏꯅ ꯁꯦꯞ ꯇꯧꯅ ꯍꯣꯠꯅꯖꯈ꯭ꯔꯕꯅꯤꯅ ꯑꯩꯗꯤ ꯊꯥ ꯑꯃꯒꯤ ꯂꯨꯄꯥ 200ꯗꯤ ꯍꯦꯟꯅ ꯆꯥꯗꯦ, 250ꯗꯤ ꯍꯦꯟꯅ ꯆꯥꯗꯦ ꯍꯥꯏꯅ ꯁꯨꯃꯥꯏꯅ ꯇꯧꯏ꯫ ꯑꯗꯨꯒ ꯑꯩꯈꯣꯏꯔꯣꯝꯒꯤꯅ ꯕ꯭ꯂꯕꯇ ꯄꯥꯕ꯭ꯔꯥ ꯅꯠꯇ꯭ꯔꯒ ꯃꯈꯣꯏꯅ ꯆꯥꯎꯔꯥꯛꯂꯤ ꯄꯥꯔꯒ ꯊꯥ ꯑꯃꯒꯤ ꯑꯩꯈꯣꯏꯅ ꯍꯧꯖꯤꯛ ꯍꯧꯖꯤꯛ ꯕꯤꯜ ꯊꯤꯔꯤꯁꯦ 420 ꯊꯤ꯫ ꯑꯗꯣ ꯁꯨꯃꯥꯏꯅ ꯄꯩꯁꯥꯁꯦ ꯃꯈꯣꯏꯅ ꯂꯝꯁꯝꯗ ꯂꯧꯋꯤ, ꯑꯩꯈꯣꯏꯅ ꯃꯩ ꯐꯅ ꯍꯩꯅ ꯁꯤꯖꯤꯟꯅꯔꯒꯁꯨ ꯄꯩꯁꯥꯁꯦ ꯑꯔꯦꯝꯕꯗ ꯑꯩꯈꯣꯏꯒꯤꯗꯤ ꯑꯦꯛꯁꯄꯦꯟ ꯇꯧꯕ ꯑꯗꯨ ꯄꯣꯠ ꯑꯃ ꯑꯣꯏꯔꯦ꯫ ꯃꯩ ꯈꯖꯤꯛꯇꯪ ꯁꯤꯖꯤꯟꯅꯔꯒꯁꯨ, ꯌꯥꯝꯅ ꯁꯤꯖꯤꯟꯅꯔꯒꯁꯨ 430, 20ꯁꯦ ꯑꯗꯨꯝ ꯊꯤ ꯂꯩ꯫ ꯃꯁꯤ ꯑꯗꯨꯝ ꯀꯝꯄꯜꯁꯔꯤ ꯑꯗꯨꯝ ꯊꯤ ꯂꯩꯔꯕꯅꯤ꯫ ꯃꯣꯡꯖꯝꯒ ꯑꯆꯥꯟꯕꯤꯒꯩꯒ ꯐꯥꯎꯅꯕ ꯊꯣꯡ, ꯑꯩꯈꯣꯏ ꯂꯤꯇꯥꯟꯊꯣꯡꯁꯤ ꯂꯩꯔꯦ꯫ ꯂꯤꯇꯥꯟꯊꯣꯡꯁꯤꯗꯒꯤ ꯆꯨꯝꯅ ꯃꯃꯥꯡꯂꯣꯝꯗ ꯆꯪꯈ꯭ꯔꯒ ꯂꯝꯕꯤ ꯌꯥꯝ ꯐꯠꯇꯕ ꯇꯨꯔꯦꯟ ꯇꯣꯔꯕꯥꯟꯗ ꯆꯠꯂꯒ ꯂꯩꯕ ꯃꯐꯝꯁꯤꯗ ꯆꯪꯉꯒ ꯑꯅꯧꯕ ꯋꯥꯇꯔ ꯁꯄ꯭ꯂꯥꯏ ꯁ꯭ꯀꯤꯝ ꯑꯃ ꯁꯥꯔꯒ ꯂꯣꯏꯁꯤꯟꯗꯨꯅ ꯂꯩꯕꯗꯨ ꯃꯐꯝꯗꯨꯅꯤ ꯆꯠꯇꯣꯏꯁꯤ꯫ ꯉꯁꯥꯏꯒꯤ ꯇꯨꯔꯦꯟ ꯇꯣꯔꯕꯥꯟ, ꯁꯤ ꯂꯝꯕꯤꯁꯤꯅ ꯉꯁꯥꯏꯒꯤ ꯑꯩꯈꯣꯏꯒꯤ ꯇꯨꯔꯦꯟ ꯇꯣꯔꯕꯥꯟ ꯂꯝꯕꯤꯗꯣ ꯑꯗꯨꯝ ꯐꯥꯎꯅꯗꯣꯏꯔꯥ? ꯃꯥꯅꯦ, ꯑꯆꯥꯟꯕꯤꯒꯤ ꯃꯃꯥꯡ ꯂꯝꯕꯤꯗꯣ ꯑꯗꯨꯝ ꯐꯥꯎꯅꯗꯣꯏꯅꯤ꯫ ꯑꯅꯧꯕ ꯋꯥꯇꯔ ꯁꯄ꯭ꯂꯥꯏ ꯁ꯭ꯀꯤꯝ ꯁꯥꯔꯒ ꯂꯣꯏꯁꯤꯟꯗꯨꯅ ꯂꯩꯕꯗꯨ ꯁꯤ ꯂꯩꯔꯦ꯫ ꯑꯋꯥꯡ ꯂꯩꯀꯥꯏꯒꯤ, ꯑꯆꯥꯟꯕꯤꯒꯤ ꯑꯋꯥꯡ ꯂꯩꯀꯥꯏꯒꯤ ꯁꯔꯨꯛꯇꯅꯤ ꯂꯩꯁꯤ꯫ ꯔꯤꯖꯔꯚꯔ ꯑꯣꯏꯅ ꯑꯅꯤꯔꯥ ꯑꯍꯨꯝꯂ ꯁꯥꯔꯦ꯫ ꯁꯤꯗ ꯍꯦꯟꯅ ꯀꯩꯝ ꯂꯩꯇꯦ꯫ ꯑꯗꯨꯒ ꯃꯅꯨꯡꯁꯤꯗ ꯀꯕꯣꯛꯀꯪ ꯉꯥꯛ ꯉꯥꯏꯔꯦ꯫ ꯃꯣꯏ ꯂꯣꯏꯁꯤꯜꯂꯅꯤ ꯍꯥꯏꯕꯅꯦ ꯍꯟꯗꯛ ꯆꯍꯤꯁꯤꯗ꯫ ꯍꯟꯗꯛ ꯆꯍꯤꯁꯤꯗ? ꯑꯣꯀꯦ, ꯍꯟꯗꯛ ꯆꯍꯤꯁꯤꯗ ꯂꯣꯏꯁꯤꯜꯂꯅꯤ ꯍꯥꯏꯔꯤ꯫ ꯈꯔ ꯑꯃꯅꯗꯤ ꯍꯟꯗꯛ ꯆꯍꯤꯒꯤ ꯄ꯭ꯂꯥꯟꯗ ꯌꯥꯎꯗ꯭ꯔꯦ, ꯃꯊꯪꯒꯤ ꯄ꯭ꯂꯥꯟꯗ ꯂꯥꯛꯄ ꯌꯥꯏ ꯀꯥꯏꯁꯨ ꯍꯥꯏꯅꯍꯧꯔꯤ꯫ ꯃꯣꯏ ꯂꯣꯏꯁꯤꯜꯂꯅꯦꯅ ꯍꯥꯏꯔꯝꯕꯅꯦ, ꯀꯦꯅꯦꯜꯒ ꯆꯜꯂꯅꯦꯅ ꯍꯥꯏꯔꯝꯕꯅꯦ꯫ ꯃꯁꯤ ꯍꯟꯗꯛꯀꯤ ꯀꯩꯅꯣꯗꯗꯤ ꯌꯥꯎꯗꯦ, ꯄ꯭ꯂꯥꯟꯗꯗꯤ ꯌꯥꯎꯗ꯭ꯔꯦ ꯍꯥꯏ꯫ ꯑꯗꯨ ꯗ꯭ꯔꯦꯟꯗꯤ ꯍꯟꯗꯛ ꯇꯧꯔꯅꯤꯅ ꯅꯍꯥꯟ ꯃꯣꯏ ꯁꯔꯚꯦ ꯂꯥꯛꯑꯦ꯫ ꯃꯃꯥꯡꯗ ꯂꯩꯔꯤꯁꯦ ꯀꯩꯅꯣ? ꯑꯩꯈꯣꯏꯒꯤ ꯂꯧꯕꯨꯛꯀꯤ ꯏꯁꯤꯡ ꯄꯤꯅꯕ ꯊꯝꯕ ꯁꯥꯈꯤꯕ ꯖꯒꯥꯅꯤ꯫ ꯑꯩꯈꯣꯏꯒꯤ ꯂꯧꯕꯨꯛꯇ ꯏꯁꯤꯡ ꯄꯤꯅꯕ ꯊꯝꯕ ꯏꯔꯤꯒꯦꯁꯟ ꯁꯤꯁꯇꯦꯝꯒꯤ ꯀꯩꯅꯣꯅꯦꯕ, ꯄ꯭ꯔꯣꯖꯦꯛ ꯍꯥꯏꯕ ꯇꯥꯔꯦꯅꯦꯀꯣ, ꯁ꯭ꯀꯤꯝꯅꯦ꯫ ꯑꯗꯣ ꯏꯁꯤꯡꯗꯤ ꯀꯥꯏꯗꯒꯤ ꯂꯧꯔꯒ ꯀꯥꯏꯗ, ꯑꯩꯈꯣꯏ ꯏꯝꯐꯥꯜ ꯇꯨꯔꯦꯜꯗ ꯆꯤꯡꯈꯠꯂ ꯄꯤꯗꯣꯏꯔꯥ? ꯏꯝꯐꯥꯜ ꯇꯨꯔꯦꯜꯗꯒꯤ ꯆꯤꯡꯈꯠꯂꯒ ꯄꯤꯕꯅꯦ ꯃꯁꯤ꯫ ꯏꯝꯐꯥꯜ ꯇꯨꯔꯦꯜꯗꯒꯤ ꯆꯤꯡꯈꯠꯂ ꯄꯤꯒꯗꯕꯅꯤ꯫ ꯃꯁꯤꯅ ꯇꯥꯛꯄꯗꯤ ꯃꯁꯤ ꯔꯤꯚꯔ ꯂꯤꯐꯠ ꯏꯔꯤꯒꯦꯁꯟ ꯁꯤꯁꯇꯦꯝ, ꯍꯥꯏꯗꯤ RLI project ꯑꯣꯏꯗꯣꯏꯅꯤ꯫ ꯑꯗꯣ ꯃꯁꯤ ꯄ꯭ꯔꯣꯖꯦꯛꯁꯦ ꯁꯥꯕ ꯍꯧꯈꯤꯕ ꯀꯌꯥꯝ ꯀꯨꯏꯔꯒꯦ? ꯃꯁꯤ ꯐꯪꯁꯟ ꯇꯧꯕ ꯍꯧꯔꯕꯣ? ꯄ꯭ꯔꯣꯖꯦꯛꯇꯤ ꯁꯥꯕꯁꯤ ꯆꯍꯤ 5, 6, 7ꯄꯨ ꯁꯨꯔꯝꯃꯅꯤ꯫ ꯑꯗꯨꯒ ꯐꯪꯁꯟꯗꯤ ꯃꯁꯤ ꯃꯇꯝ ꯈꯔ ꯍꯧꯕꯒꯤꯗꯨꯗ ꯁꯪꯒꯥꯕ ꯃꯇꯝ ꯑꯗꯨꯋꯥꯏꯗ ꯈꯔ ꯇꯧꯔꯝꯃꯦ, ꯑꯗꯩꯗꯤ ꯑꯗꯨꯝ ꯇꯧꯈꯤꯗ꯭ꯔꯦ ꯍꯥꯏꯇꯥꯔꯦ꯫ ꯑꯣꯀꯦ, ꯌꯨꯝ ꯑꯃꯗꯤ ꯁꯥꯔ ꯂꯩꯔꯦ꯫ ꯁꯤ ꯆꯪꯐꯝ ꯑꯝꯇ ꯂꯩꯇꯦ꯫ ꯃꯁꯤ ꯆꯧꯀꯤꯗꯥꯔ ꯂꯩꯕꯗꯤ ꯂꯥꯏꯔꯅ ꯀꯩꯝ ꯂꯩꯔꯝꯗꯧ ꯃꯥꯟꯗ꯭ꯔꯦ꯫ ꯃꯁꯤꯗ ꯄꯝꯞꯀꯨꯝꯕ ꯃꯌꯥꯝ ꯊꯝꯃꯒ ꯏꯁꯤꯡꯁꯦ ꯆꯤꯡꯈꯠꯂꯒ ꯏꯝꯐꯥꯜ ꯇꯨꯔꯦꯜꯗꯒꯤ ꯑꯅꯛꯄꯗ ꯂꯩꯔꯤꯕ ꯑꯆꯥꯟꯕꯤꯒꯩꯒꯤ ꯂꯧꯕꯨꯛꯁꯤꯡ ꯑꯁꯤꯗ ꯏꯁꯤꯡ ꯄꯤꯒꯗꯕꯅꯤ ꯑꯩꯈꯣꯏ ꯂꯧꯔꯣꯛ ꯄꯟꯊꯥꯒꯤ ꯃꯇꯝꯗ꯫ ꯑꯗꯨꯕꯨ ꯍꯥꯏꯔꯤꯕ ꯔꯤꯂꯥꯏ ꯁꯤꯁꯇꯦꯝ ꯑꯁꯤ ꯍꯦꯛ ꯁꯪꯒꯥꯈꯤꯕ ꯃꯇꯨꯡꯗꯒꯤ ꯉꯁꯤ ꯐꯥꯎꯕ ꯐꯪꯁꯟ ꯇꯧꯗꯨꯅ ꯂꯩꯔꯤ ꯍꯥꯏꯔꯤ꯫ ꯆꯪ ꯑꯝꯇ ꯌꯦꯡꯉꯁꯤ, ꯆꯪꯐꯝꯁꯦ ꯀꯔꯣꯝꯗꯅꯣ ꯒ꯭ꯌꯥꯟ ꯇꯥꯗ꯭ꯔꯦ꯫ ꯅꯥꯄꯤ ꯁꯤꯡꯕꯤ ꯉꯥꯛꯇ ꯉꯥꯏꯔꯦ, ꯀꯅꯥꯝꯇ ꯂꯩꯇ꯭ꯔꯦ ꯍꯥꯏꯕꯅꯤ꯫ ꯆꯪꯐꯝ ꯂꯩꯔꯔꯣꯏꯕ꯫ ꯆꯪꯐꯝꯁꯦ ꯃꯁꯤ ꯖꯒꯥ ꯑꯃ ꯅꯥꯇꯩ ꯆꯥꯔ ꯂꯤꯟ ꯀꯥꯡ ꯆꯤꯛꯇꯅ ꯀꯨꯝꯍꯩ ꯊꯣꯛꯑꯅꯤ꯫ ꯑꯣꯀꯦ, ꯔꯤꯂꯥꯏ ꯁꯤꯁꯇꯦꯝ ꯌꯦꯡꯕ ꯆꯪꯉꯨꯕ ꯂꯤꯟ ꯆꯤꯛꯇꯅ ꯀꯨꯝꯍꯩ ꯇꯥꯔꯅꯦꯕ꯫ ꯂꯤꯟ ꯀꯥꯡ ꯆꯤꯛꯇꯅ ꯀꯨꯝꯍꯩ ꯊꯣꯛꯑꯅꯤ, ꯃꯁꯤ ꯌꯥꯔꯣꯏꯗꯧꯔꯤ꯫ ꯆꯪꯐꯝ ꯂꯩꯇ꯭ꯔꯦ꯫ ꯔꯤꯂꯥꯏꯁꯦ ꯃꯁꯤ ꯄꯩꯁꯥ ꯇꯤꯡꯅꯕ ꯁꯥꯈꯤꯕꯒ ꯆꯞ ꯃꯥꯟꯅꯔꯦ꯫ ꯆꯪꯐꯝ ꯂꯩꯇꯦ, ꯒꯦꯠ ꯂꯩꯇꯦ, ꯀꯩꯝ ꯂꯩꯇꯦ꯫ ꯅꯥꯄꯤ ꯁꯤꯡꯕꯤ ꯉꯥꯛꯇꯅꯦ꯫ ꯃꯔꯛꯁꯤꯗ ꯈꯣꯡꯕꯥꯜ ꯑꯣꯏ ꯀꯔꯤ ꯑꯣꯏꯁꯨ ꯌꯥꯝ ꯂꯩꯔꯤ꯫ ꯃꯁꯤ ꯆꯪꯉꯨꯔꯒ ꯈꯣꯡꯕꯥꯟꯗꯨꯗ ꯅꯥꯟꯊꯗꯅ ꯁꯣꯛ ꯄꯟ ꯇꯧꯕꯒꯤ ꯐꯤꯕꯝꯗꯅꯤ ꯍꯧꯖꯤꯛ ꯂꯩꯔꯤꯁꯤ꯫ ꯑꯗꯨꯅ ꯔꯤꯂꯥꯏꯁꯤꯃ ꯗꯤꯐꯪ ꯇꯧꯔꯦ ꯍꯥꯏꯕꯅꯤ꯫ ꯑꯣꯀꯦ꯫ ꯁꯤ ꯌꯥꯗ꯭ꯔꯦ, ꯆꯪꯐꯝ ꯁꯨꯡꯂꯩ ꯂꯩꯇ꯭ꯔꯦ꯫ ꯃꯁꯤ ꯔꯟ ꯇꯧꯗ꯭ꯔꯦ, ꯐꯪꯁꯟ ꯇꯧꯗ꯭ꯔꯦ ꯍꯥꯏꯕꯁꯤ ꯑꯩꯈꯣꯏꯅ ꯍꯥꯏꯖꯤꯟꯕ ꯅꯠꯇꯦ꯫ ꯃꯁꯤꯗꯤ ꯈꯨꯗꯝ ꯑꯣꯏꯅ ꯑꯗꯨꯝ ꯀꯦꯃꯦꯔꯥ ꯌꯦꯡꯕꯤꯔꯒ, ꯏꯁꯥꯅ ꯆꯪꯕꯤꯔꯒ ꯑꯗꯨꯝ ꯌꯦꯡꯕꯤꯔꯣ꯫ ꯁꯤꯒꯤ ꯂꯝꯕꯤ ꯂꯩꯔꯤꯕ ꯍꯧꯔꯤꯕ ꯇꯤꯡꯀꯪꯁꯤꯅ ꯁꯤꯒꯤ ꯖꯒꯥꯁꯤ ꯔꯟ ꯇꯧꯏ ꯅꯠꯇ꯭ꯔꯒ ꯇꯧꯗꯦ ꯍꯥꯏꯕꯗꯨ ꯃꯁꯤꯗ ꯑꯗꯨꯝ ꯑꯦꯛꯖꯥꯝꯄꯜ ꯑꯩ ꯁꯤꯗ ꯂꯩꯖꯔꯦ꯫ ꯑꯆꯥꯟꯕꯤꯒꯩꯒꯤ RLI ꯁꯤꯁꯇꯦꯝꯒꯤ ꯍꯦꯛ ꯃꯅꯤꯡꯗ ꯏꯝꯐꯥꯜ ꯇꯨꯔꯦꯟꯒꯤ ꯃꯅꯥꯛꯁꯤꯗ ꯑꯩꯈꯣꯏꯒꯤ ꯂꯩꯔꯥꯏꯁꯦ ꯐꯖꯅ ꯅꯤꯡꯈꯥꯏꯈ꯭ꯔꯦ꯫ ꯃꯁꯤ ꯍꯟꯗꯛꯀꯤ ꯅꯣꯡ ꯆꯨꯈꯤꯕ ꯍꯥꯏꯇꯥꯔꯦ, ꯅꯣꯡꯖꯨ ꯄꯟꯊꯥꯗ ꯅꯤꯡꯈꯥꯏꯈꯤꯕ ꯖꯥꯠꯂ ꯏꯁꯤꯡ ꯆꯥꯎꯀꯥꯟꯗ? ꯁꯤ ꯃꯃꯥꯡꯗꯁꯨ ꯑꯗꯨꯝ ꯅꯤꯡꯈꯥꯏ꯫ ꯃꯁꯤ ꯖꯒꯥꯁꯦ ꯈꯔ ꯀ꯭ꯋꯥꯂꯤꯇꯤ ꯂꯩꯅ ꯁꯦꯝꯕꯤꯗꯕꯗꯒꯤ ꯇꯧꯕ ꯉꯥꯛꯇꯅꯤ꯫ ꯑꯗꯣ ꯍꯟꯗꯛꯁꯨ ꯑꯗꯨꯝ ꯏꯁꯤꯡ ꯆꯥꯎꯕꯗ ꯑꯗꯨꯝ ꯆꯠꯂꯦ꯫ ꯑꯗꯣ ꯃꯊꯪ ꯆꯥꯎꯕꯗꯗꯤ ꯑꯗꯨꯝ ꯄꯨꯡꯇꯥꯎ ꯇꯥꯎꯔꯅꯤ꯫ ꯁꯃꯔꯥ ꯄꯨꯡꯇꯥꯎ ꯇꯥꯎꯔꯅꯤ ꯍꯥꯏꯁꯦ ꯀꯃꯥꯏꯅꯅꯣ? ꯏꯁꯤꯡ ꯆꯥꯎꯕꯁꯦ ꯑꯩꯈꯣꯏꯒꯤ ꯑꯦꯛꯖꯦꯛꯂꯤ ꯁ꯭ꯋꯥꯏ ꯁꯨꯝ ꯌꯥꯝ ꯅꯛꯄ, ꯌꯥꯝ ꯅꯤꯛ ꯅꯤꯛ ꯂꯥꯎꯅ ꯆꯦꯜꯂꯦ ꯏꯁꯤꯡꯁꯦ꯫ ꯑꯗꯨꯅ ꯁꯤꯒꯤ ꯐꯤꯕꯝ ꯌꯧꯔꯕꯅꯤꯅ, ꯁꯦꯝꯕꯤꯅꯕꯁꯨ ꯂꯩꯇ꯭ꯔꯕꯅꯤꯅ, ꯑꯁꯤ ꯅꯤꯡꯒꯥꯏꯕꯁꯤꯗꯤ ꯁꯣꯏ ꯁꯣꯏꯗꯅ ꯅꯤꯡꯒꯥꯏꯔꯒ ꯑꯩꯈꯣꯏ ꯑꯗꯨꯝ ꯂꯧꯁꯤꯡ ꯑꯃ ꯑꯃ ꯍꯥꯕꯤ ꯆꯥꯕꯤ ꯌꯨꯝ ꯀꯌꯥ ꯑꯃꯠꯇ ꯂꯩꯐꯝ ꯂꯥꯛꯐꯝ ꯈꯪꯉꯔꯣꯏꯗꯕ꯫ ꯁꯣꯝꯒꯤ ꯂꯧꯕꯨꯛꯇꯒꯤ ꯆꯤꯡꯉꯒ ꯑꯆꯥꯟꯕꯤꯒꯩ ꯁꯔꯨꯛ ꯃꯌꯥꯝꯗꯣ ꯂꯣꯏ ꯊꯨꯝꯗꯣꯔꯕꯅꯤ꯫ ꯂꯣꯏ ꯊꯨꯝꯗꯣꯔꯕꯅꯤ꯫ ꯁꯤꯅ ꯊꯨꯝꯕꯗ ꯕꯖꯥꯔ ꯏꯝꯐꯥꯜ ꯃꯅꯨꯡ ꯂꯣꯏꯅ ꯄꯨꯡꯆꯥꯏ ꯆꯥꯏꯗꯣꯔꯤꯕꯅꯤ ꯃꯁꯤ꯫ ꯁ꯭ꯋꯥꯏꯗ ꯅꯠꯇ꯭ꯔ ꯏꯝꯐꯥꯜ ꯃꯅꯨꯡ ꯐꯥꯎ ꯌꯧꯔꯅꯤ꯫ ꯂꯣꯏ ꯌꯧꯔꯅꯤ꯫ ꯌꯥꯝ ꯃꯦꯟ ꯑꯣꯏꯕ ꯖꯒꯥ ꯑꯣꯏꯇꯥꯔꯦ ꯃꯁꯤ꯫ ꯏꯝꯐꯥꯜ ꯃꯦꯟ ꯑꯣꯏꯕ꯫ ꯆꯥꯎꯕꯅꯤꯅꯀꯣ꯫ ꯏꯝꯐꯥꯜ ꯇꯨꯔꯦꯟꯁꯦ ꯏꯁꯤꯡ ꯌꯥꯝ ꯆꯥꯎꯒꯜꯂꯦꯕ꯫ ꯆꯥꯎꯕꯅꯤꯅ ꯃꯁꯤ ꯍꯦꯛ ꯃꯁꯤꯒꯤ ꯐꯨꯔꯛꯏꯕ ꯏꯁꯤꯡꯁꯤꯅ ꯐꯨꯊꯔꯛꯄ ꯃꯇꯝꯗ ꯄꯨꯡꯆꯥꯏ ꯆꯥꯏꯔꯅꯤ, ꯂꯣꯏꯔꯅꯤ꯫ ꯑꯇꯣꯞꯄ ꯇꯨꯔꯦꯟ ꯇꯣꯔꯕꯥꯟꯁꯤꯡꯁꯦ ꯑꯇꯩ ꯖꯒꯥꯗꯗꯤ ꯁ꯭ꯂꯣꯞ ꯅꯥꯏꯕ ꯍꯥꯏꯇꯥꯔꯦꯅꯦ, ꯉꯝꯃ ꯉꯝꯃꯒ ꯂꯣꯏ ꯂꯩ꯫ ꯑꯗꯨꯒ ꯁ꯭ꯋꯥꯏꯁꯤꯗꯗꯤ ꯁ꯭ꯂꯣꯞ ꯅꯥꯏꯗꯕ, ꯗꯥꯏꯔꯦꯛ ꯁꯨꯃꯥꯏꯅ ꯑꯩꯈꯣꯏ ꯂꯣꯛꯀꯤ ꯃꯑꯣꯡꯗ ꯂꯩꯕꯁꯦ, ꯑꯗꯨꯅꯁꯨ ꯑꯅꯝꯕ ꯑꯣꯏꯔꯖꯥꯠꯂ ꯇꯣꯏ ꯇꯣꯏ ꯅꯤꯡꯈꯥꯏꯔꯤꯁꯦ ꯁ꯭ꯋꯥꯏꯗ? ꯑꯧ, ꯃꯁꯥꯏꯁꯦ ꯈꯤꯇꯪꯁꯨ ꯃꯥꯒꯤ ꯖꯒꯥꯁꯦ ꯂꯩꯇ꯭ꯔꯦ, ꯂꯝꯁꯨ, ꯑꯗꯨꯅꯁꯨ ꯑꯅꯝꯕ ꯑꯣꯏꯖꯥꯠꯅꯦ ꯃꯁꯤ ꯅꯤꯡꯈꯥꯏꯕꯁꯦ꯫ ꯃꯁꯤꯗ ꯔꯤꯇꯦꯅꯤꯡ ꯋꯥꯜꯒꯨꯝꯕ ꯑꯃ ꯁꯥꯔꯒꯗꯤ ꯃꯁꯤ ꯈꯔ ꯃꯈꯩꯗꯤ, ꯍꯥꯏꯗꯤ ꯅꯤꯡꯈꯥꯏꯕꯁꯤ ꯀꯟꯇ꯭ꯔꯣꯜ ꯇꯧꯕ ꯉꯝꯅꯤ ꯈꯟꯕꯤꯕ꯭ꯔꯥ? ꯀꯔꯤ ꯋꯥꯈꯜ ꯂꯩ? ꯔꯤꯇꯦꯅꯤꯡ ꯋꯥꯜ ꯍꯥꯏꯁꯦ ꯍꯧꯖꯤꯛꯀꯥꯟꯒꯤ ꯄꯩꯁꯥ ꯂꯧꯊꯣꯛꯄ ꯌꯥꯅꯕ ꯁꯥꯕ ꯈꯨꯠꯁꯥꯁꯤꯅꯗꯤ ꯃꯗꯨ ꯑꯣꯏꯔꯔꯣꯏ꯫ ꯃꯁꯤ ꯈꯔ ꯀ꯭ꯋꯥꯂꯤꯇꯤ ꯃꯦꯟꯇꯦꯟ ꯈꯔ ꯐꯖꯅ ꯂꯤꯡꯅ ꯇꯧꯔꯤꯕ ꯄꯣꯠꯇꯨꯗ ꯍꯦꯟꯅ ꯊꯋꯥꯏ ꯌꯥꯎꯅ ꯄꯩꯁꯥ ꯆꯪꯅ ꯍꯣꯠꯅꯕꯤꯔꯒꯗꯤ ꯃꯁꯤ ꯀꯩꯁꯨ ꯊꯣꯏꯗꯣꯛꯄ ꯇꯧꯔꯣꯏ꯫ ꯑꯗꯣ ꯀꯩꯒꯨꯝꯕ ꯄꯩꯁꯥ ꯂꯧꯊꯣꯛꯄ ꯌꯥꯅꯕꯗꯪ ꯇꯧꯔꯒꯗꯤ ꯃꯗꯨꯁꯨ ꯑꯗꯨꯝ ꯅꯤꯡꯒꯥꯏꯅꯤ, ꯎꯄꯥꯏ ꯂꯩꯔꯣꯏ꯫ ꯄꯩꯁꯥ ꯂꯧꯊꯣꯛꯄ ꯈꯛꯇꯒꯤ ꯃꯑꯣꯡꯗ ꯁꯥ ꯇꯥꯔꯒꯗꯤ, ꯔꯤꯇꯦꯅꯤꯡ ꯋꯥꯜ ꯁꯥꯔꯛ ꯇꯥꯔꯒꯁꯨ ꯀꯩꯁꯨꯝ ꯀꯥꯟꯅꯔꯣꯏ ꯍꯥꯏꯕꯅꯤ꯫ ꯑꯗꯨꯒ ꯍꯥꯏꯔꯤꯕ ꯃꯐꯝꯁꯤ ꯍꯧꯈꯤꯕ ꯆꯍꯤ ꯑꯃꯅꯤ ꯑꯁꯤꯗ ꯅꯣꯡꯖꯨ ꯄꯟꯊꯥꯗ ꯃꯔꯨꯑꯣꯏꯅ ꯏꯁꯤꯡ ꯍꯦꯟꯅ ꯆꯥꯎꯈꯠꯂꯛꯄ ꯃꯇꯝꯗ ꯅꯤꯡꯈꯥꯏꯕꯅꯤ꯫ ꯑꯗꯨꯕꯨ ꯃꯊꯪ ꯆꯍꯤꯗꯒ ꯑꯃꯨꯛꯀ ꯇꯧꯔꯛꯄ ꯇꯥꯔꯒꯗꯤ ꯃꯁꯤ ꯂꯝꯕꯤꯁꯤꯃ ꯄꯨꯔꯥ ꯅꯤꯡꯈꯥꯏꯈ꯭ꯔꯒ ꯑꯩꯈꯣꯏ ꯏꯝꯐꯥꯜ ꯂꯣꯝꯗ ꯏꯁꯤꯡꯁꯦ ꯂꯣꯏ ꯍꯥꯏꯒꯠꯂꯛꯄ ꯌꯥꯕꯒꯤ ꯈꯨꯗꯣꯡꯊꯤꯅꯤꯡꯉꯥꯏ ꯑꯣꯏꯕ ꯁꯤꯆꯨꯋꯦꯁꯟ ꯂꯩꯔꯦ꯫ ꯃꯔꯝ ꯑꯗꯨꯅ ꯑꯊꯨꯕ ꯃꯇꯝꯗ ꯔꯤꯇꯦꯅꯤꯡ ꯋꯥꯜ, ꯃꯗꯨꯁꯨ ꯀ꯭ꯋꯥꯂꯤꯇꯤ ꯂꯩꯕ ꯔꯤꯇꯦꯅꯤꯡ ꯋꯥꯜ ꯑꯃ ꯁꯥꯔꯒ ꯃꯁꯤ ꯀꯟꯇ꯭ꯔꯣꯜ ꯇꯧꯕꯅ ꯐꯒꯅꯤ ꯍꯥꯏꯕꯒꯤ ꯂꯩꯀꯥꯏꯒꯤ ꯃꯣꯠꯅꯤ꯫ ꯑꯗꯨꯒ ꯃꯔꯨꯑꯣꯏꯅ ꯑꯆꯥꯟꯕꯤꯒꯩꯒꯤ ꯅꯨꯡꯉꯥꯏꯇ꯭ꯔꯤꯁꯤ ꯑꯩꯈꯣꯏ ꯇꯨꯔꯦꯟ ꯇꯣꯔꯕꯥꯟꯒꯤ, ꯏꯝꯐꯥꯜ ꯇꯨꯔꯦꯟ ꯇꯣꯔꯕꯥꯟꯒꯤ ꯂꯝꯕꯤ, ꯑꯩꯈꯣꯏ ꯃꯃꯥꯡ ꯂꯝꯕꯤ ꯍꯥꯏꯅ ꯈꯪꯅꯔꯤꯕ ꯂꯝꯕꯤ, ꯑꯗꯨꯒ ꯃꯅꯤꯡ ꯂꯝꯕꯤꯁꯨ ꯀꯣꯏꯂꯥꯁ ꯊꯥꯈꯤꯕ ꯇꯥꯔꯒꯁꯨ ꯀꯣꯏꯂꯥꯁꯁꯦ ꯂꯣꯏꯅ ꯀꯥꯏꯔꯒ ꯂꯩꯔꯦ꯫ ꯃꯃꯥꯡ ꯆꯍꯤꯗ ꯊꯥꯈꯤꯕꯅꯤ, ꯆꯍꯤ ꯐꯥꯗ꯭ꯔꯤꯉꯩꯗ ꯀ꯭ꯋꯥꯂꯤꯇꯤ ꯌꯥꯎꯗꯕꯅꯤꯅ ꯌꯥꯝ ꯊꯨꯅ ꯀꯥꯏꯔꯦ꯫ ꯃꯔꯝ ꯑꯗꯨꯅ ꯃꯊꯪ ꯂꯝꯕꯤ ꯁꯦꯝꯕꯤꯔꯛꯄ ꯃꯇꯝꯗ ꯀ꯭ꯋꯥꯂꯤꯇꯤ ꯂꯩꯅ ꯁꯦꯝꯕꯤꯌꯨ, ꯑꯗꯨꯒ ꯃꯃꯥꯡ ꯂꯝꯕꯤꯁꯨ ꯑꯊꯨꯕ ꯃꯇꯝꯗ ꯀꯣꯏꯂꯥꯁ ꯊꯥꯕꯤꯌꯨ ꯍꯥꯏꯕ ꯂꯩꯀꯥꯏꯒꯤ ꯑꯆꯧꯕ ꯑꯄꯥꯝꯕꯅꯤ꯫ ꯂꯣꯏꯅ ꯂꯣꯏꯅꯅ ꯑꯩꯈꯣꯏꯒꯤ ꯄꯣꯔꯇꯦꯕꯜ ꯁꯦꯐ ꯗ꯭ꯔꯤꯡꯀꯤꯡ ꯋꯥꯇꯔ ꯍꯥꯏꯕ ꯇꯥꯔꯦ, ꯊꯛꯅ ꯆꯥꯅꯕ ꯏꯁꯤꯡꯁꯤ ꯍꯧꯈꯤꯕ ꯆꯍꯤ 20ꯁꯤꯗꯒꯤ ꯐꯪꯗꯅ ꯂꯩꯔꯦ, ꯑꯗꯨꯒ ꯑꯅꯧꯕ ꯑꯃꯁꯨ ꯁꯥꯔꯒ ꯂꯣꯏꯁꯤꯟꯗꯨꯅ ꯂꯩꯔꯦ꯫ ꯃꯁꯤ ꯂꯣꯏꯁꯤꯟꯕꯤꯔꯒ ꯑꯊꯨꯕ ꯃꯇꯝꯗ ꯂꯩꯀꯥꯏꯒꯤ ꯃꯤꯌꯥꯝꯗ ꯊꯛꯅꯕ ꯑꯐꯕ ꯏꯁꯤꯡꯁꯦ ꯐꯪꯍꯟꯕꯤꯌꯨ ꯍꯥꯏꯕꯅꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ, ꯉꯁꯤꯒꯤ ꯑꯦꯄꯤꯁꯣꯗ ꯑꯁꯤ ꯀꯔꯝ ꯇꯧꯕꯤꯕꯒꯦ? ꯅꯠꯇ꯭ꯔꯒ ꯑꯗꯣꯝꯁꯨ ꯑꯗꯣꯝꯒꯤ ꯂꯩꯀꯥꯏꯁꯨ ꯂꯩꯀꯥꯏꯒꯤ ꯋꯥꯀꯠ ꯍꯥꯏꯔꯤꯕ ꯊꯧꯔꯝꯁꯤꯗ ꯁꯔꯨꯛ ꯌꯥꯕꯤꯅꯤꯡꯕ ꯇꯥꯔꯒꯗꯤ ꯑꯩꯈꯣꯏꯗ ꯃꯦꯜ ꯊꯥꯕꯤꯔꯛꯄ ꯌꯥꯒꯅꯤ꯫ ꯑꯩꯈꯣꯏꯒꯤ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏ ꯋꯥꯀꯠꯀꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯄ꯭ꯔꯥꯏꯃꯥꯔꯤ ꯅꯠꯇ꯭ꯔꯒ government high school, aided high school ꯂꯩꯔꯦ꯫ ꯃꯁꯤ ꯌꯥꯝ ꯐꯖꯅ ꯅꯤꯡꯊꯤꯅ ꯐꯪꯁꯟ ꯇꯧꯔꯤ ꯍꯥꯏ꯫ ꯑꯩꯈꯣꯏ ꯂꯥꯏ ꯍꯔꯥꯎꯐꯝ ꯀꯣꯝꯄ꯭ꯂꯦꯛꯁꯁꯤꯗ ꯂꯩꯕ ꯁ꯭ꯀꯨꯜꯅꯤ, ꯒꯚꯔꯟꯃꯦꯟꯠꯒꯤ꯫ ꯐꯔꯅꯤꯆꯔ, ꯐꯥꯟ ꯅꯨꯡ ꯑꯃ ꯑꯃꯁꯤꯗꯤ ꯈꯔ ꯃꯇꯤꯛ ꯆꯥꯗ꯭ꯔꯦ, ꯂꯩꯔꯤꯕ ꯁꯥꯇ꯭ꯔꯁꯤꯒ ꯌꯦꯡꯅꯔꯨꯔꯒꯗꯤꯀꯣ꯫ ꯁ꯭ꯀꯨꯜꯒꯤ ꯕꯤꯜꯗꯤꯡꯁꯤ ꯈꯛꯇꯔ ꯈꯤꯇꯪ ꯐꯠꯇꯅ ꯂꯩꯔꯤꯁꯦ, ꯑꯇꯩꯗꯤ ꯈꯤꯇꯪ ꯐꯖꯅ ꯁꯥꯒꯨꯝ ꯇꯧꯏ꯫ ꯁꯤꯒꯤ ꯃꯇꯦꯛꯁꯦ ꯁꯤ ꯈꯛꯇꯪ ꯈꯛꯇꯅꯦ ꯅꯨꯡꯉꯥꯏꯇꯕꯗꯤ꯫ ꯑꯣꯖꯥ, ꯀꯩꯅꯣꯒꯤꯗꯤ, ꯇꯣꯏꯂꯦꯠꯀꯤꯗꯤ? ꯎꯕꯤꯔꯤꯕ ꯐꯤꯕꯝꯁꯤꯅꯦ ꯍꯥꯏꯕꯤꯔꯤꯕ꯫ ꯑꯗ ꯍꯧꯖꯤꯛꯃꯛꯀꯤꯗꯤ ꯁꯤ ꯃꯁꯤꯡ ꯑꯍꯨꯝꯁꯤꯃꯗꯤ ꯌꯥꯗ꯭ꯔꯕꯣ? ꯌꯥꯏ, ꯌꯥꯏ꯫ ꯑꯩꯈꯣꯏꯅ ꯁꯤꯖꯤꯟꯅꯗꯕꯒꯤ ꯁꯨꯝ ꯀꯩꯅꯣꯅꯦ, ꯃꯣꯏꯁꯤꯅ ꯇꯣꯏꯂꯦꯠ ꯑꯣꯏꯕ, ꯑꯇꯩꯁꯤꯅ ꯌꯨꯔꯤꯅꯦꯜ ꯑꯣꯏꯕ꯫ ꯑꯗꯨꯅ